ꯃꯇꯝꯒꯤ ꯃꯅꯤꯄꯨꯔꯤ ꯋꯥꯔꯤ ꯆꯦꯅꯦꯜ ꯑꯁꯤꯕꯨ ꯇꯥꯕꯤꯔꯤꯕ ꯈ꯭ꯋꯥꯏ ꯄꯨꯝꯅꯃꯛꯄꯨ ꯇꯔꯥꯝꯅ ꯑꯣꯛꯆꯔꯤ꯫ ꯉꯁꯤꯁꯨ ꯃꯍꯧꯁꯥꯒꯨꯝ 21st ꯁꯦꯟꯆꯨꯔꯤꯒꯤ ꯃꯆꯥ ꯏꯕꯦꯝꯃ ꯃꯥꯄꯜꯁꯨꯕ ꯇꯥꯡꯀꯛ ꯑꯃꯨꯛ ꯄꯨꯗꯨꯅ ꯂꯥꯛꯆꯔꯤ꯫ ꯃꯌꯥꯝ ꯄꯨꯟꯅ ꯇꯥꯃꯤꯟꯅꯔꯁꯤ꯫ ꯃꯇꯝꯒꯤ ꯈꯣꯡꯆꯠ ꯀꯅꯥꯒꯤ ꯃꯇꯤꯛ ꯂꯩꯗꯨꯅ ꯈꯥꯝꯂꯨꯅꯤ? ꯀꯅꯥꯅꯁꯨ ꯈꯥꯝꯂꯨꯕ ꯉꯝꯗ, ꯉꯁꯤ ꯆꯠꯈꯤ, ꯍꯌꯦꯡ ꯂꯥꯛꯏ, ꯑꯃꯨꯛ ꯆꯠꯈꯤ ꯇꯧꯕꯅ ꯅꯨꯃꯤꯠ ꯍꯨꯝꯅꯤꯗꯤ ꯍꯧꯖꯤꯟꯈ꯭ꯔꯦ꯫ ꯄꯣꯏꯔꯩ ꯍꯧꯖꯤꯛꯀꯥꯟ ꯇꯁꯦꯡꯅ ꯋꯥꯈꯜ ꯌꯥꯡꯊꯣꯛꯅꯕ ꯍꯣꯠꯅꯔꯤ, ꯌꯥꯡꯁꯨ ꯌꯥꯝꯅ ꯌꯥꯡꯊꯣꯛꯂꯤ꯫ ꯍꯥꯟꯅꯒꯨꯝ ꯃꯇꯝ ꯄꯨꯝꯕꯗ ꯃꯥꯒꯤ ꯋꯥꯈꯜꯗ ꯕ꯭ꯔꯦꯗꯦꯟ ꯇꯣꯡꯗꯨꯅ ꯂꯩꯕꯗꯨ ꯇꯧꯈꯤꯗ꯭ꯔꯦ꯫ ꯑꯦꯂꯤꯅꯥꯕꯨ ꯑꯃꯗꯤ ꯃꯆꯥꯅꯨꯄꯥ ꯑꯇꯣꯝꯕꯕꯨ ꯅꯨꯡꯉꯥꯏꯅ ꯊꯝꯕ ꯍꯥꯏꯕ ꯋꯥꯈꯜꯗ ꯑꯣꯏꯅ ꯍꯤꯡꯂꯒ ꯂꯦꯞꯈ꯭ꯔꯦ꯫ ꯂꯝꯉꯥꯟꯗꯤ ꯇꯨꯃꯤꯟ ꯂꯩꯕ ꯅꯠꯇꯦ, ꯃꯄꯥꯅ ꯕ꯭ꯔꯦꯗꯦꯟꯕꯨ ꯊꯤꯕ ꯂꯦꯞꯅꯕ ꯍꯥꯏꯔꯁꯨ ꯂꯤꯡꯖꯦꯜꯒ ꯋꯥꯔꯤ ꯄꯨꯝꯕ ꯇꯥꯟꯅꯗꯨꯅ ꯊꯤꯕꯗꯨ ꯉꯁꯤꯁꯨ ꯃꯈꯥ ꯆꯠꯊꯔꯤ꯫ ꯊꯕꯛ ꯆꯠꯅꯕ ꯂꯣꯏꯁꯤꯟꯕ ꯀꯟꯅ ꯂꯥꯛꯅꯔꯤꯕ ꯃꯇꯥꯡꯅꯤ꯫ ꯂꯤꯡꯖꯦꯜꯁꯨ ꯅꯥꯀꯟꯗ ꯂꯦꯞꯇꯨꯅ ꯂꯣꯏꯁꯤꯜꯂꯤꯕꯗꯨ ꯃꯇꯦꯡ ꯄꯥꯡꯁꯤꯜꯂꯤ, ꯑꯋꯥꯠ ꯑꯄꯥ ꯌꯦꯡꯅ ꯌꯦꯡꯅ꯫ "ꯇꯥꯃꯣꯖꯥ, ꯂꯥꯡꯉꯝ ꯅꯦꯛꯇꯥꯏꯗꯣ ꯁꯦꯝꯅ ꯁꯦꯝꯅ ꯍꯥꯏꯔꯛꯂꯦ꯫" "ꯍꯥꯏꯔꯛꯑꯣ꯫" "ꯑꯩꯈꯣꯏ ꯊꯣꯏꯕꯒꯤ ꯋꯥꯗꯣ ꯀꯝꯗꯧꯈ꯭ꯔꯒꯦ?" "ꯊꯤꯔꯤ꯫ ꯑꯩꯁꯨ ꯍꯌꯦꯡ ꯅꯠꯇ꯭ꯔꯒ ꯍꯪꯆꯤꯠꯇ ꯃꯥꯎꯔꯣꯝꯗ ꯐꯤꯜꯗ ꯚꯤꯖꯤꯠ ꯆꯠꯀꯅꯤ꯫ ꯑꯗꯨꯗ ꯃꯈꯣꯏꯒꯤ ꯑꯣꯁꯤꯗꯨꯗꯒꯁꯨ ꯑꯩꯁꯦ ꯋꯥꯔꯤ ꯈꯔ ꯁꯥꯔꯛꯀꯦꯅ ꯈꯜꯂꯤꯕꯅꯤ꯫ ꯐꯣꯟꯗꯨꯗꯗꯤ ꯄꯥꯎ ꯄꯪꯐꯥꯎ ꯐꯥꯎꯅꯩ꯫ ꯆꯤꯟꯅ ꯍꯥꯏꯕꯁꯤꯗ ꯈꯔ ꯍꯦꯟꯅ ꯂꯨꯝꯃꯤꯗꯅ꯫" "ꯍꯣꯏ, ꯑꯩꯁꯨ ꯑꯗꯨ ꯍꯥꯏꯒꯦ ꯇꯧꯔꯝꯃꯤ꯫ ꯅꯣꯡꯃꯗ ꯆꯠꯂꯒ ꯌꯦꯡꯁꯤꯟꯕꯤꯌꯨꯗꯅ꯫" "ꯑꯩꯁꯨ ꯈꯜꯂꯤꯕꯅꯤ꯫ ꯑꯩꯈꯣꯏ ꯇꯥꯝꯆꯧꯒ ꯏꯇꯩꯃꯒꯁꯨ ꯑꯩꯈꯣꯏꯕꯨ ꯋꯥꯔꯧꯈ꯭ꯔꯕ ꯍꯥꯏꯅ ꯈꯟꯕꯗꯅꯦ ꯑꯩ ꯋꯥꯔꯤꯕꯅꯤ꯫ ꯏꯃꯥꯗꯤ ꯆꯥꯛ ꯏꯁꯤꯡ ꯆꯥꯈ꯭ꯔꯕ꯭ꯔꯥ?" "ꯆꯥꯈ꯭ꯔꯦ꯫ ꯑꯩꯈꯣꯏ ꯕꯕꯥꯒ ꯆꯟꯆꯟꯒꯁꯦ ꯌꯥꯝ ꯆꯥꯟꯅꯈ꯭ꯔꯦ꯫ ꯕꯕꯥꯁꯨ ꯑꯋꯥꯕꯒꯤ ꯃꯃꯤ ꯇꯥꯕ ꯎꯗ꯭ꯔꯤ꯫ ꯍꯥꯟꯅꯒꯨꯝ ꯃꯆꯤ ꯃꯆꯤ ꯇꯨꯃꯤꯟ ꯂꯩꯕꯁꯨ ꯇꯧꯈꯤꯗ꯭ꯔꯦ꯫ ꯑꯗꯨꯕꯨ ꯏꯃꯥꯗꯤꯅꯦ ꯌꯥꯝ ꯁꯣꯛꯆꯤꯜꯂꯤ꯫ ꯇꯥꯃꯣꯆꯥ, ꯑꯩ ꯃꯥꯁꯦ ꯌꯦꯡꯕ ꯅꯨꯡꯉꯥꯏꯇ꯭ꯔꯦ꯫" ꯂꯥꯟꯉꯝ ꯂꯤꯡꯖꯦꯜꯒꯤ ꯃꯈꯨꯠꯇ ꯄꯥꯏꯔꯤꯕ ꯀꯣꯠꯇꯨ ꯂꯧꯔꯗꯨꯅ ꯂꯤꯠꯁꯤꯟ ꯂꯤꯠꯁꯤꯟ ꯍꯥꯏꯔꯛꯂꯤ꯫ "ꯋꯥꯈꯜꯅꯕꯨ ꯅꯨꯡꯉꯥꯏꯇ꯭ꯔꯕ ꯍꯛꯆꯥꯡ ꯀꯩꯗꯧꯅꯨꯡꯗ ꯐꯕ ꯉꯝꯗꯕꯅꯤ꯫ ꯑꯗꯨꯅꯤ ꯍꯧꯖꯤꯛ ꯏꯃꯥꯅ ꯇꯧꯔꯤꯕꯁꯦ꯫ ꯕꯕꯥꯗ ꯋꯥꯔꯧꯔꯤꯕ ꯊꯃꯣꯏꯗ ꯂꯣꯏꯅ ꯂꯣꯠꯁꯤꯟꯗꯨꯅꯅꯦ ꯃꯊꯟꯇ ꯈꯥꯡꯂꯤꯕꯅꯤ꯫" ꯂꯤꯡꯖꯦꯜꯁꯨ ꯒ꯭ꯌꯥꯟ ꯇꯥꯏ ꯍꯥꯏꯔꯤꯕꯗꯨ ꯃꯥꯁꯨ ꯈꯪꯉꯤ ꯍꯥꯏꯕꯒꯨꯝ ꯃꯉꯛꯇꯨ ꯅꯣꯝꯃꯤ꯫ ꯑꯗꯨꯒ ꯇꯦꯕꯜꯗ ꯂꯩꯔꯤꯕ ꯕꯦꯒꯇꯨ ꯂꯧꯗꯨꯅ ꯃꯄꯨꯔꯣꯏꯕꯗ ꯄꯤꯔꯛꯂꯤ꯫ ꯂꯥꯟꯉꯝꯁꯨ ꯕꯦꯒꯇꯨ ꯂꯧꯔꯗꯨꯅ ꯍꯥꯏꯔꯝꯃꯤ, "ꯏꯃꯥꯁꯦ ꯅꯤꯡꯊꯤꯅ ꯌꯦꯡꯁꯤꯜꯂꯝꯃꯨꯀꯣ꯫ ꯑꯄꯥꯝ ꯄꯥꯝꯗ ꯅꯤꯡꯊꯤꯅ ꯍꯪꯉꯝꯃꯨ꯫" "ꯍꯣꯏ꯫" "ꯐꯔꯦ ꯐꯔꯦ, ꯑꯗꯨꯗꯤ ꯑꯩꯁꯨ ꯊꯣꯛꯈꯤꯒꯦ꯫" ꯂꯥꯟꯉꯝꯁꯨ ꯊꯣꯛꯈ꯭ꯔꯦ꯫ ꯂꯤꯡꯖꯦꯜ ꯃꯅꯦꯝꯒꯤ ꯃꯅꯥꯛꯇ ꯂꯥꯛꯏ꯫ ꯁꯈꯤ ꯃꯃꯤꯠ ꯎꯏꯁꯤꯟꯗꯨꯅ ꯍꯤꯞꯂꯝꯕꯅꯤ꯫ ꯇꯨꯝꯕꯗꯤ ꯅꯠꯇꯦ꯫ ꯃꯤꯅꯤꯟ ꯃꯈꯣꯟꯗꯨꯅ ꯀꯅꯥꯅꯣꯃ ꯂꯥꯛꯏ ꯍꯥꯏꯕꯗꯤ ꯈꯪꯉꯤ, ꯑꯗꯨꯕꯨ ꯄꯥꯡꯊꯣꯛꯇꯨꯅꯗꯤ ꯌꯦꯡꯂꯛꯇꯦ꯫ ꯂꯤꯡꯖꯦꯜ ꯃꯅꯦꯝꯒꯤ ꯃꯅꯥꯛꯇ ꯆꯪꯁꯤꯟꯗꯨꯅ ꯐꯝꯊꯩ꯫ "ꯏꯃꯥ꯫" ꯁꯈꯤ ꯃꯃꯤꯠ ꯄꯥꯡꯊꯣꯔꯛꯇꯦ, ꯑꯗꯨꯕꯨ ꯈꯨꯝꯕꯗꯤ ꯑꯗꯨꯃꯛ ꯈꯨꯝꯂꯛꯂꯤ꯫ "ꯀꯔꯤ ꯆꯥꯅꯤꯡꯒꯦ?" ꯁꯈꯤ ꯃꯀꯣꯛꯇꯨ ꯅꯥꯗꯦꯛꯇ ꯍꯥꯏꯔꯛꯂꯤ, ꯆꯥꯅꯤꯡꯗꯦ ꯍꯥꯏꯅ꯫ ꯃꯃꯤꯠꯇꯨ ꯑꯃꯨꯛ ꯇꯞꯅ ꯄꯥꯡꯊꯣꯔꯛꯇꯨꯅ ꯍꯪꯂꯛꯏ, "ꯏꯁꯨ ꯊꯣꯏꯕꯤꯗꯤ? ꯑꯩꯈꯣꯏ ꯆꯟꯆꯟꯗꯤ?" "ꯕꯕꯥꯒ ꯂꯩꯔꯝꯒꯅꯤ꯫ ꯀꯧꯔꯛꯎꯔꯣ ꯏꯃꯥ?" ꯂꯤꯡꯖꯦꯜ ꯍꯧꯒꯠꯇꯨꯅ ꯃꯀꯨꯕꯣꯛꯀꯤ ꯅꯥꯛꯇ ꯑꯃꯨꯛ ꯂꯥꯛꯏ꯫ ꯄꯣꯏꯔꯩ ꯃꯁꯨ ꯅꯨꯄꯤꯒ ꯂꯥꯏꯕ꯭ꯔꯦꯔꯤꯗ ꯅꯣꯚꯦꯜ ꯑꯃ ꯄꯥꯗꯨꯅ ꯂꯩꯔꯝꯃꯤ꯫ ꯂꯤꯡꯖꯦꯜ ꯆꯪꯉꯛꯄꯗ ꯑꯅꯤꯗꯨ ꯃꯃꯥꯏꯗꯣ ꯐꯠ ꯐꯠ ꯑꯣꯟꯈꯠꯂꯛꯏ, ꯑꯗꯨꯒ ꯂꯤꯡꯖꯦꯜꯗ ꯌꯦꯡꯂꯛꯂꯤ꯫ ꯂꯤꯡꯖꯦꯜ ꯏꯜꯂꯤꯕ ꯐꯤꯗꯨꯅ ꯃꯀꯣꯛꯇꯨ ꯀꯨꯞꯂꯗꯨꯅ ꯍꯥꯏꯔꯛꯏ, "ꯕꯕꯥ, ꯆꯟꯆꯟꯗꯨ ꯏꯃꯥꯅ ꯑꯝꯇ ꯂꯥꯛꯑꯣꯅ ꯍꯥꯏꯕꯒꯤ ꯀꯧꯕ ꯂꯥꯛꯆꯕꯅꯤ꯫" ꯏꯂꯤꯅꯥ ꯐꯝꯂꯝꯕꯗꯨ ꯐꯨꯛ ꯍꯧꯒꯠꯂꯤ, ꯑꯗꯨꯒ ꯃꯄꯨꯗ ꯑꯣꯟꯁꯤꯟꯗꯨꯅ ꯍꯥꯏꯔꯝꯃꯤ, "ꯑꯩ ꯂꯥꯛꯇ꯭ꯔꯤꯐꯥꯎ ꯄꯥꯔꯝꯒꯅꯨꯀꯣ ꯄꯨꯄꯨ꯫ ꯍꯦꯛ ꯄꯥꯔꯝꯃꯕ, I'll give you punishment, okay?" ꯄꯣꯏꯔꯩꯁꯨ ꯅꯣꯛꯂꯗꯨꯅ, "okay, okay." ꯂꯤꯡꯖꯦꯜꯒ ꯏꯂꯤꯅꯥꯒꯗꯨ ꯁꯈꯤꯒꯤ ꯅꯥꯛꯇ ꯑꯃꯨꯛ ꯂꯥꯛꯏ꯫ ꯁꯈꯤꯗꯨ ꯍꯟꯗꯛꯇꯤ ꯐꯃꯨꯡꯗ ꯉꯥꯊꯗꯨꯅ ꯐꯝꯂꯝꯂꯤ꯫ ꯏꯂꯤꯅꯥ ꯆꯪꯁꯤꯟꯗꯨꯅ ꯃꯕꯣꯛꯀꯤ ꯅꯥꯛꯇ ꯐꯝꯂꯤ꯫ "ꯑꯕꯣꯛ, ꯀꯩ ꯍꯥꯏꯒꯦ?" "ꯏꯁꯨ ꯊꯣꯏꯕꯤ, ꯅꯪ ꯇꯥꯝꯆꯧꯒ ꯋꯥꯔꯤ ꯁꯥꯒꯦ꯫ ꯅꯣꯏꯒꯤ ꯁꯛ ꯎꯅꯕꯤꯗꯣ ꯑꯝꯇ ꯇꯧꯅꯦ꯫" "ꯍꯣꯏ ꯑꯕꯣꯛ꯫" ꯑꯦꯂꯤꯅꯥ ꯄꯣꯀꯦꯠꯇꯒꯤ ꯐꯣꯟꯗꯣ ꯂꯧꯊꯣꯛꯇꯨꯅ ꯃꯕꯨꯡꯗ ꯚꯤꯗꯤꯑꯣ ꯀꯣꯜ ꯇꯧꯔꯦ꯫ ꯆꯥꯔꯜꯁꯁꯨ ꯔꯤꯡꯗꯣ ꯑꯍꯨꯝ ꯆꯠꯄꯒ ꯄꯥꯏꯈꯠꯂꯛꯂꯦ꯫ "ꯆꯟꯆꯟ꯫" "ꯇꯥꯝꯆꯧ, ꯕꯨꯕꯣꯛꯅ ꯇꯥꯝꯆꯧꯒ ꯋꯥꯔꯤ ꯁꯥꯒꯦ꯫" ꯑꯁꯤ ꯍꯥꯏꯗꯨꯅ ꯐꯣꯟꯗꯣ ꯃꯕꯣꯛꯀꯤ ꯃꯅꯥꯛꯇ ꯊꯥꯡꯖꯤꯜꯂꯛꯏ꯫ ꯁ꯭ꯀ꯭ꯔꯤꯟꯗ ꯃꯁꯨ ꯅꯨꯄꯥꯅ ꯃꯣꯃꯣꯟ ꯅꯣꯛꯇꯨꯅ ꯌꯦꯡꯂꯛꯄꯗꯨꯗ ꯁꯈꯤ ꯅꯣꯛꯐꯦꯠ ꯇꯧꯔꯛꯂꯦ꯫ "ꯏꯁꯨ ꯎꯅꯤꯡꯗꯅ ꯇꯧꯔꯛꯄꯅꯤꯗ꯫ ꯑꯩꯅ ꯐꯣꯟ ꯇꯧꯔꯛꯄ ꯀꯥꯟꯗꯗꯤ ꯑꯕꯣꯛꯇꯤ ꯇꯨꯝꯈ꯭ꯔꯦꯅ ꯍꯦꯛꯇ ꯍꯥꯏꯔꯛꯏ꯫ ꯃꯄꯥ ꯑꯗꯨꯝ ꯆꯥꯟꯅꯗꯦ꯫ ꯑꯗꯨꯅ ꯑꯕꯣꯛꯀ ꯋꯥꯔꯤ ꯁꯥꯟꯅꯕ ꯐꯪꯗꯕꯅꯤ꯫ ꯅꯣꯏꯕꯨ ꯍꯧꯖꯤꯛ ꯀꯗꯥꯏꯗ ꯂꯩꯒꯦ?" "ꯆꯨꯅꯕꯤ ꯁꯪꯒꯥꯏ ꯍꯥꯏꯕ ꯃꯐꯝꯗꯨꯗ ꯂꯩ꯫ ꯑꯕꯣꯛ, ꯍꯌꯦꯡ ꯀꯣꯔꯤꯌꯥꯗ ꯆꯠꯂꯅꯤ꯫" ꯀꯩꯒꯤꯅꯣ ꯀꯣꯏꯆꯠ ꯆꯠꯇꯅ ꯂꯩꯔꯕꯣ?" "ꯑꯩꯈꯣꯏ ꯕꯕꯥꯅ ꯊꯕꯛ ꯂꯣꯏꯁꯤꯟꯗꯧꯕ ꯂꯩꯌꯦ꯫ ꯀꯩꯅꯣꯗꯤ ꯑꯩꯁꯨ ꯈꯪꯗꯦ, ꯑꯗꯨꯏꯅꯦ ꯑꯕꯣꯛ꯫" ꯏꯁꯨꯁꯨ ꯃꯈꯣꯏꯒꯤ ꯃꯇꯨꯡ ꯏꯟꯅꯕꯗ ꯋꯥꯔꯝꯃꯅꯤꯅꯦ꯫ ꯆꯥꯟꯁꯇꯨ ꯌꯥꯗꯕꯗꯨꯅ ꯉꯥꯡꯂꯛꯂꯦ꯫ "ꯈꯤꯇꯪꯅꯤꯗ ꯑꯕꯣꯛ, ꯌꯥꯝꯕ ꯅꯠꯇꯦ꯫" "ꯐꯔꯦ ꯐꯔꯦ, ꯄꯣꯊꯥꯔꯣ ꯄꯣꯊꯥꯔꯣ꯫ ꯑꯕꯣꯛꯁꯨ ꯊꯝꯃꯒꯦꯀꯣ꯫" "ꯍꯣꯏ ꯑꯕꯣꯛ꯫" ꯑꯦꯂꯤꯅꯥ ꯐꯣꯟꯗꯨ ꯃꯉꯣꯟꯗ ꯑꯃꯨꯛ ꯑꯣꯟꯁꯤꯟꯗꯨꯅ ꯍꯥꯏꯔꯛꯏ꯫ "ꯊꯝꯃꯦꯀꯣ ꯑꯗꯨꯗꯤ ꯇꯥꯝꯆꯧ꯫" "ꯑꯣꯀꯦ ꯁꯤꯁ꯫" ꯐꯣꯟꯗꯨ ꯊꯝꯈ꯭ꯔꯕ ꯃꯇꯨꯡ ꯁꯈꯤ ꯄꯣꯊꯥꯔꯒꯦ, ꯋꯥꯔꯦ ꯍꯥꯏꯗꯨꯅ ꯄꯣꯊꯥꯍꯧꯔꯦ꯫ ꯑꯦꯂꯤꯅꯥꯁꯨ ꯃꯄꯨꯒꯤ ꯃꯅꯥꯛꯇ ꯑꯃꯨꯛ ꯂꯥꯛꯇꯨꯅ ꯅꯣꯕꯦꯜ ꯄꯥꯕꯗꯨ ꯃꯈꯥ ꯆꯠꯊꯈ꯭ꯔꯦ꯫ ꯂꯤꯡꯖꯦꯜꯁꯨ ꯇꯧꯕ ꯌꯥꯕ ꯇꯧꯁꯤꯟꯗꯨꯅ ꯊꯕꯛ ꯏꯪꯈꯥꯡ ꯂꯣꯏꯁꯤꯟꯈ꯭ꯔꯦ꯫ ꯃꯊꯧ ꯃꯊꯧꯗ ꯂꯣꯏꯅ ꯃꯥꯏ ꯑꯣꯟꯁꯤꯟꯅꯈ꯭ꯔꯦ꯫ ꯁꯣꯝꯗ ꯅꯍꯥꯟꯒꯤ ꯊꯧꯗꯣꯛꯇꯨꯗꯒꯤ ꯁꯤꯡꯊꯥꯅꯨ ꯕꯦꯗꯦꯟꯗ ꯄꯪꯏꯗ ꯏꯀꯥꯏꯈ꯭ꯔꯕꯅꯤ꯫ ꯍꯥꯟꯅꯒꯨꯝ ꯇꯣꯏꯅ ꯂꯥꯛꯇꯨꯅ ꯕꯦꯗꯦꯟꯗ ꯋꯥꯍꯪ ꯃꯌꯥꯝ ꯍꯪꯕꯁꯨ ꯇꯧꯈꯤꯗ꯭ꯔꯦ꯫ ꯆꯥꯛ ꯊꯤꯜꯂꯛꯀꯅꯤ ꯍꯦꯛ ꯊꯝꯃꯝꯕꯒ ꯆꯦꯟꯈꯤꯅꯤ꯫ ꯕꯦꯗꯦꯟꯁꯨ ꯋꯥ ꯉꯥꯡꯕꯒ ꯑꯝꯇ ꯅꯪꯗꯦ꯫ ꯁꯤꯡꯊꯥꯅꯨ ꯅꯨꯃꯤꯠꯇꯨꯒꯤ ꯃꯇꯨꯡ ꯅꯨꯃꯤꯗꯥꯡꯒꯤ ꯆꯥꯛꯁꯤ ꯉꯟꯅ ꯊꯣꯡꯂꯕꯅꯤ, ꯑꯗꯨꯒ ꯃꯝꯗ꯭ꯔꯤꯉꯩ ꯄꯤꯔꯕꯅꯤ꯫ ꯉꯁꯤꯁꯨ ꯍꯥꯟꯅꯒꯨꯝ ꯆꯥꯛꯈꯨꯝꯗ ꯆꯥꯛ ꯊꯣꯡꯂꯤ꯫ ꯃꯉꯥꯜꯂꯩꯃꯗꯨ ꯁꯤꯡꯊꯥꯅꯨꯅ ꯆꯥꯛ ꯊꯣꯡꯂꯤꯕꯗꯨꯒꯤ ꯃꯅꯥꯛꯇꯨꯗ ꯐꯥꯟ ꯃꯆꯥ ꯑꯃꯗ ꯐꯝꯗꯨꯅ ꯑꯦꯟꯁꯥꯡ ꯁꯦꯝꯂꯤ꯫ ꯃꯇꯧꯗꯨ ꯋꯥ ꯑꯃ ꯍꯥꯏꯅꯤꯡꯕꯒꯤ ꯃꯑꯣꯡ ꯑꯃ ꯏꯇꯧ ꯇꯧꯔꯤ ꯃꯉꯥꯜꯂꯩꯃꯗꯣ꯫ "ꯏꯃꯥ, ꯀꯩꯗꯧꯔꯒꯦ?" ꯃꯃꯥꯒꯤ ꯃꯑꯣꯡꯗꯨꯗ ꯀꯔꯤ ꯍꯥꯏꯅꯤꯡꯕ ꯂꯩꯔꯤꯕꯅꯣ ꯈꯟꯅ ꯍꯪꯂꯛꯄꯅꯤ꯫ ꯃꯉꯥꯜꯂꯩꯃꯁꯨ ꯃꯆꯥꯅ ꯍꯪꯂꯛꯂꯤꯉꯩꯗꯨꯗ ꯈꯔꯗꯤ ꯍꯥꯏꯔꯒꯦ ꯍꯥꯏꯗꯨꯅ ꯍꯥꯏꯅꯤꯡꯕꯗꯨ ꯅꯥꯀꯣꯏꯅꯅ ꯍꯥꯏꯔꯛꯂꯤ꯫ "ꯄꯨꯟꯁꯤꯁꯦ ꯇꯝꯕ ꯉꯝꯗꯦ꯫ ꯉꯁꯤ ꯀꯔꯤ ꯑꯣꯏꯅꯤ, ꯍꯌꯦꯡ ꯀꯔꯤ ꯑꯣꯏꯅꯤ? ꯄꯨꯟꯁꯤꯒꯤ ꯑꯣꯏꯒꯗꯕ ꯈꯣꯡꯊꯥꯡ ꯑꯃ ꯊꯥꯡꯕ ꯍꯥꯏꯕꯁꯦ ꯌꯥꯝꯅ ꯂꯨꯕꯅꯤ꯫ ꯈꯣꯡꯊꯥꯡ ꯈꯨꯗꯤꯡ ꯆꯦꯛꯁꯤꯟꯗꯧꯅꯤ, ꯃꯔꯨ ꯑꯣꯏꯅ ꯅꯨꯄꯤ ꯑꯩꯈꯣꯏꯅ꯫" ꯃꯃꯥꯅ ꯍꯥꯏꯅꯤꯡꯂꯤꯕꯗꯨ ꯁꯤꯡꯊꯥꯅꯨꯒꯤ ꯋꯥꯈꯜꯗ ꯂꯥꯝꯕ ꯐꯪꯗ꯭ꯔꯦ꯫ ꯑꯗꯨꯕꯨ ꯃꯥ ꯃꯔꯛ ꯊꯠꯇꯨꯅꯗꯤ ꯌꯦꯠꯁꯤꯜꯂꯨꯗ꯭ꯔꯦ꯫ ꯃꯃꯥꯅ ꯋꯥꯗꯨ ꯃꯈꯥ ꯁꯝꯊꯔꯛꯄ ꯉꯥꯏꯔꯤ꯫ ꯃꯉꯥꯜꯂꯩꯃꯁꯨ ꯋꯥꯔꯣꯏꯁꯤꯟ ꯑꯣꯏꯅ ꯍꯥꯏꯔꯛꯂꯤ꯫ "ꯋꯥꯈꯜ ꯇꯥꯎ꯫ ꯅꯪꯒꯤ ꯏꯄꯥꯒ ꯑꯩꯒꯒꯤꯗꯤ ꯅꯪ ꯈꯛꯇꯅꯤ꯫ ꯑꯇꯩ ꯀꯅꯥꯁꯨ ꯂꯩꯕ ꯅꯠꯇꯦ꯫ ꯑꯗꯨꯅ ꯈꯣꯡꯊꯥꯡ ꯈꯨꯗꯤꯡ ꯅꯤꯡꯊꯤꯅ ꯌꯦꯡꯉꯒ ꯊꯥꯡꯉꯨ, ꯋꯥꯈꯜ ꯆꯣꯏꯊꯣꯛꯇꯅ꯫" ꯃꯉꯥꯜꯂꯩꯃ ꯋꯥꯗꯨ ꯉꯥꯡꯕ ꯂꯣꯏꯔꯛꯄꯗ ꯐꯝꯂꯝꯕꯗꯒꯤ ꯍꯧꯒꯠꯇꯨꯅ ꯊꯣꯛꯈ꯭ꯔꯦ꯫ ꯁꯤꯡꯊꯥꯅꯨ ꯍꯧꯖꯤꯛꯁꯨ ꯋꯥꯈꯜ ꯇꯥꯗ꯭ꯔꯤ꯫ ꯃꯃꯥꯅ ꯃꯉꯣꯟꯗ ꯍꯥꯏꯅꯤꯡꯂꯤꯕ ꯑꯗꯨ ꯀꯔꯤꯅꯣ ꯍꯥꯏꯕ ꯈꯪꯗ꯭ꯔꯤ꯫ ꯍꯪꯕꯒꯤ ꯇꯟꯖꯥꯁꯨ ꯄꯤꯕꯤꯔꯝꯗ꯭ꯔꯦ꯫ ꯅꯊꯟꯇ ꯉꯝꯅꯕ ꯈꯟꯖꯔꯨ ꯃꯇꯥꯒꯨꯝ ꯋꯥꯈꯜꯕꯨ ꯏꯄꯥꯛꯇꯨꯗ ꯃꯆꯥꯕꯨ ꯂꯪꯁꯤꯜꯂꯝꯂꯒ ꯊꯣꯛꯈ꯭ꯔꯦ꯫ ꯏꯄꯥꯛꯇꯨꯗ ꯏꯔꯥꯛꯅꯔꯣꯏ ꯈꯟꯅ ꯊꯝꯃꯝꯃꯤꯕ꯭ꯔꯥ, ꯅꯠꯇ꯭ꯔꯒ ꯏꯔꯥꯛꯅꯔꯝꯗꯥꯏ ꯂꯥꯛꯇꯨꯅ ꯆꯤꯡꯈꯠꯂꯒꯦ ꯈꯜꯂꯤꯕ꯭ꯔꯥ? ꯃꯉꯥꯂꯩꯃꯒꯤ ꯋꯥꯈꯜꯗꯣ ꯁꯤꯡꯊꯥꯅꯨ ꯂꯥꯝꯕ ꯐꯪꯗ ꯂꯩꯍꯧꯔꯦ꯫ ꯆꯥꯛ ꯏꯁꯤꯡ ꯂꯥꯡꯕ ꯂꯣꯏꯕꯒ ꯃꯄꯥꯒ ꯃꯃꯥꯒꯒꯤ ꯆꯥꯛ ꯁꯦꯝꯗꯨꯅ ꯄꯤꯖꯔꯝꯂꯒ ꯁꯤꯡꯊꯥꯅꯨ ꯕ꯭ꯔꯦꯗꯦꯟꯒꯤ ꯆꯥꯛ ꯁꯔꯨꯛꯇꯨ ꯄꯨꯗꯨꯅ ꯂꯥꯛꯏ꯫ ꯅꯍꯥꯟ ꯃꯈꯩꯗꯤ ꯕ꯭ꯔꯦꯗꯦꯟꯗꯨ ꯐꯃꯨꯡꯗ ꯍꯤꯞꯇꯨꯅ ꯂꯩꯔꯝꯕꯅꯤ, ꯑꯗꯨꯕꯨ ꯉꯁꯤꯗꯤ ꯌꯨꯝꯗꯨꯒꯤ ꯅꯥꯀꯟꯗ ꯂꯩꯔꯤꯕ ꯎꯖꯥꯎꯗꯨꯒꯤ ꯃꯈꯣꯡꯗꯨꯗ ꯐꯝꯗꯨꯅ ꯂꯩꯔꯝꯃꯤ꯫ ꯁꯤꯡꯊꯥꯅꯨꯅ ꯆꯥꯛꯇꯨ ꯄꯥꯏꯔꯒ ꯂꯥꯛꯄ ꯎꯕꯗ ꯍꯧꯒꯠꯇꯨꯅ ꯆꯪꯁꯤꯜꯂꯛꯏ꯫ "ꯉꯁꯤꯗꯤ ꯋꯥꯔꯤ ꯁꯥꯁꯤ, ꯆꯦꯟꯈꯤꯅꯨ꯫" ꯁꯤꯡꯊꯥꯅꯨ ꯏꯀꯥꯏꯕꯒꯤ ꯃꯤꯅꯣꯛ ꯑꯃ ꯅꯣꯛꯏ, ꯄꯥꯎꯈꯨꯝꯗꯤ ꯄꯤꯔꯛꯇꯦ꯫ ꯏꯃꯨꯡꯗ ꯆꯪꯗꯨꯅ ꯆꯥꯛꯇꯨ ꯊꯝꯃꯨꯔꯒ ꯊꯣꯔꯛꯄꯗꯨꯗ ꯕ꯭ꯔꯦꯗꯦꯟꯗꯨ ꯊꯣꯡꯖꯤꯟꯗ ꯂꯦꯞꯇꯨꯅ ꯂꯝꯕꯤ ꯊꯠꯄꯒꯤ ꯃꯑꯣꯡꯗ ꯂꯩꯔꯝꯃꯤ꯫ ꯁꯤꯡꯊꯥꯅꯨ ꯇꯤꯉꯛ ꯇꯤꯉꯛ ꯕ꯭ꯔꯦꯗꯦꯟ ꯌꯦꯡꯂꯛꯂꯦ꯫ "ꯋꯥꯔꯤ ꯁꯥꯈꯤꯁꯦ ꯉꯁꯤꯗꯤ, ꯆꯦꯟꯈꯤꯕ ꯌꯥꯔꯣꯏ꯫" ꯑꯁꯤ ꯍꯥꯏꯗꯨꯅ ꯁꯤꯡꯊꯥꯅꯨꯕꯨ ꯈꯨꯗꯥꯡ ꯄꯥꯏꯗꯨꯅ ꯏꯃꯨꯡꯂꯣꯝꯗ ꯑꯃꯨꯛ ꯄꯨꯁꯤꯜꯂꯤ꯫ ꯁꯤꯡꯊꯥꯅꯨ ꯀꯔꯤꯅꯣ ꯕ꯭ꯔꯦꯗꯦꯟꯅ ꯇꯧꯔꯤꯁꯦ ꯒ꯭ꯌꯥꯟ ꯃꯝꯃꯤ꯫ ꯕ꯭ꯔꯦꯗꯦꯟꯅ ꯆꯪꯁꯤꯟꯗꯨꯅ ꯐꯃꯨꯡ ꯃꯆꯤꯗ ꯐꯝꯍꯜꯂꯤ꯫ ꯃꯥꯁꯨ ꯅꯥꯀꯟꯗ ꯐꯝꯊꯩ꯫ ꯄꯥꯏꯔꯝꯕ ꯈꯨꯗꯥꯡꯗꯨ ꯇꯞꯅ ꯊꯥꯗꯣꯔꯛꯂꯤ꯫ "ꯀꯩꯒꯤꯅꯣ ꯁꯅꯥ?" ꯅꯨꯃꯤꯠ ꯅꯤꯅꯤ ꯃꯥꯕꯨ ꯃꯤꯔꯥꯏꯕꯤꯔꯝꯕꯤ ꯑꯃꯒꯤ ꯃꯐꯝꯗ ꯍꯪꯅꯤꯡꯕ ꯋꯥꯍꯪꯗꯤ ꯂꯤꯁꯤꯡ ꯂꯤꯁꯤꯡꯅꯤ꯫ ꯑꯗꯨꯕꯨ ꯂꯤꯁꯤꯡ ꯂꯤꯁꯤꯡꯗꯣ ꯑꯃꯠꯇ ꯑꯣꯏꯅ ꯄꯨꯟꯁꯤꯜꯂꯒ ꯍꯪꯉꯛꯄꯅꯤ ꯕ꯭ꯔꯦꯗꯦꯟꯒꯤ ꯋꯥꯍꯪꯗꯣ꯫ ꯄꯥꯎꯈꯨꯝ ꯄꯤꯌꯨ ꯍꯥꯏꯕꯒꯤ ꯃꯤꯠꯌꯦꯡ ꯑꯃ ꯌꯦꯡꯂꯤ ꯁꯤꯡꯊꯥꯅꯨꯗ꯫ ꯁꯤꯡꯊꯥꯅꯨꯁꯨ ꯈꯪꯉꯤ ꯋꯥꯍꯪꯗꯨꯅ ꯍꯥꯏꯅꯤꯡꯂꯤꯕ ꯑꯥꯔꯊꯗꯣ꯫ ꯈꯨꯗꯛꯇ ꯇꯥꯕ ꯀꯅꯥ ꯑꯃꯅꯗꯤ ꯈꯟꯈꯤꯅꯤ ꯑꯉꯥꯎꯕꯅꯤ ꯍꯥꯏꯅ ꯕ꯭ꯔꯦꯗꯦꯟꯕꯨ꯫ ꯀꯩꯒꯤꯅꯣ ꯍꯥꯏꯕ ꯋꯥꯍꯪꯁꯤ ꯍꯧꯖꯤꯛꯁꯨ ꯃꯇꯥꯡ ꯆꯥꯗꯦ ꯍꯥꯏꯕꯒꯤ꯫ ꯑꯗꯨꯕꯨ ꯁꯤꯡꯊꯥꯅꯨꯗꯤ ꯈꯪꯉꯤ ꯋꯥꯍꯪꯗꯨꯒꯤ ꯋꯥꯍꯟꯊꯣꯛ꯫ ꯏꯀꯥꯏꯊꯤꯕꯤ ꯃꯄꯣꯛꯅꯤ ꯅꯨꯄꯤꯒꯤ ꯃꯄꯣꯛꯇꯤ꯫ ꯍꯥꯏꯅꯕꯗꯨꯃꯛ ꯇꯧꯔꯛꯂꯤ ꯁꯤꯡꯊꯥꯅꯨꯗꯣ ꯏꯀꯥꯏꯔꯗꯨꯅ ꯈꯪꯁꯤꯟꯅꯗꯅ ꯍꯪꯂꯛꯂꯤ꯫ ꯋꯥꯍꯪꯗ ꯋꯥꯍꯪꯅ ꯄꯥꯎꯈꯨꯝ ꯄꯤꯔꯤ꯫ "ꯀꯩꯕꯨꯅꯣ ꯇꯥꯝꯆꯥ?" ꯈꯪꯁꯤꯟꯅꯗꯕ ꯃꯇꯧꯗꯨꯅ ꯍꯦꯟꯅ ꯊꯃꯣꯏꯗ ꯑꯣꯠꯂꯕꯒꯨꯝ ꯕ꯭ꯔꯦꯗꯦꯟ ꯄꯤꯁꯨꯝ ꯑꯅꯤ ꯁꯨꯛꯇꯨꯅ ꯌꯦꯡꯂꯛꯂꯤ꯫ ꯁꯤꯡꯊꯥꯅꯨ ꯈꯖꯥꯏ ꯑꯅꯤꯗꯨ ꯍꯌꯥꯏ ꯑꯃꯨꯟꯕꯒꯨꯝ ꯉꯥꯡꯈ꯭ꯔꯦ꯫ ꯏꯀꯥꯏꯔꯦ ꯅꯨꯖꯥ ꯑꯣꯏꯕꯤꯗꯣ꯫ ꯕ꯭ꯔꯦꯗꯦꯟ ꯁꯨꯛꯆꯤꯟꯗꯨꯅ ꯌꯦꯡꯉꯛꯄ ꯃꯤꯠꯌꯦꯡꯅ ꯂꯣꯟꯅ ꯊꯃꯣꯏꯗ ꯊꯝꯖꯕ ꯄꯨꯝꯕ ꯈꯪꯈ꯭ꯔꯕꯒꯨꯝ꯫ "ꯁꯅꯥ, ꯁꯅꯥ꯫" ꯑꯗꯨꯛ ꯅꯨꯡꯁꯤꯕ ꯈꯣꯟꯊꯣꯛ, ꯑꯗꯨꯛ ꯅꯨꯡꯁꯤꯕ ꯃꯤꯡꯒꯧ꯫ ꯕ꯭ꯔꯦꯗꯦꯟꯒꯤ ꯋꯥꯍꯩꯒꯤ ꯇꯦꯟꯖꯩꯅ ꯁꯤꯡꯊꯥꯅꯨꯒꯤ ꯊꯃꯣꯏꯗ ꯄꯥꯜꯂꯤ꯫ ꯏꯀꯥꯏ ꯅꯨꯡꯁꯤ ꯌꯥꯅꯔꯤꯉꯩ ꯃꯤꯍꯨꯜꯒꯤ ꯈꯣꯡꯖꯦꯜꯗꯨꯃꯁꯨ ꯍꯥꯞꯀꯠꯄꯤꯈ꯭ꯔꯦ꯫ ꯍꯧꯒꯠꯀꯦ ꯍꯥꯏꯅ ꯇꯧꯕꯗ ꯕ꯭ꯔꯦꯗꯟꯅ ꯈꯨꯗꯥꯡ ꯐꯥꯗꯨꯅ ꯑꯊꯤꯡꯕ ꯊꯝꯈ꯭ꯔꯦ꯫ ꯁꯤꯡꯊꯥꯅꯨ ꯇꯔꯥꯎ ꯇꯔꯥꯎ ꯄꯥꯡꯂꯤꯕ ꯃꯤꯠ ꯑꯅꯤꯗꯨꯅ ꯕ꯭ꯔꯦꯗꯟꯗ ꯌꯦꯡꯂꯛꯂꯤ꯫ ꯏꯀꯥꯏꯕ ꯃꯤꯠꯌꯦꯡ ꯑꯃ꯫ ꯕ꯭ꯔꯦꯗꯟꯁꯨ ꯍꯟꯗꯛꯇꯤ ꯈꯨꯗꯥꯡꯗꯨ ꯊꯥꯗꯣꯛꯇꯦ꯫ ꯈꯔ ꯑꯗꯨꯝ ꯍꯦꯟꯅ ꯆꯦꯠꯅ ꯄꯥꯏꯁꯤꯜꯂꯛꯏ꯫ ꯆꯩꯅꯥ ꯑꯃ ꯐꯥꯎꯕ ꯃꯈꯩ꯫ ꯑꯗꯨꯕꯨ ꯁꯤꯡꯊꯥꯅꯨꯗꯤ ꯆꯩꯅꯥꯗꯨ ꯐꯥꯎꯗ꯭ꯔꯦ꯫ ꯑꯉꯛꯄꯅ ꯑꯣꯏꯅ ꯃꯍꯨꯠ ꯁꯤꯟꯈ꯭ꯔꯕꯒꯨꯝ꯫ "ꯆꯠꯈꯤꯅꯨ꯫ ꯅꯣꯡ ꯅꯤꯅꯤ ꯅꯪꯅ ꯑꯩꯕꯨ ꯀꯧ ꯉꯥꯡꯗꯕꯗꯣ, ꯅꯪꯅ ꯑꯩꯁꯦ ꯏꯟꯊꯣꯛꯄꯤꯔꯝꯕꯒꯨꯝ ꯈꯜꯂꯤ꯫ ꯑꯩꯗꯤ ꯈꯪꯅ ꯆꯥꯟꯅꯕꯁꯨ ꯂꯩꯇꯦ, ꯅꯪꯒ ꯆꯤꯡꯂꯩꯃꯒ ꯅꯠꯇꯅ꯫ ꯑꯗꯨꯒ ꯍꯦꯟꯅ ꯅꯪꯅ ꯄꯨꯟꯕꯅ ꯅꯪꯅꯤ꯫ ꯑꯗꯨꯅ ꯁꯅꯥ, ꯅꯪ ꯑꯗꯨꯃꯥꯏꯅ ꯇꯧꯅꯨ꯫ ꯑꯩꯕꯨ ꯏꯊꯟꯗ ꯑꯗꯨꯃꯥꯏꯅ ꯂꯪꯊꯣꯛꯇꯨꯅ ꯊꯝꯒꯅꯨ꯫" ꯁꯤꯡꯊꯥꯅꯨ ꯀꯔꯤ ꯈꯨꯝꯅꯤ ꯈꯨꯝꯐꯝ ꯈꯪꯗ꯭ꯔꯦ꯫ ꯇꯨꯃꯤꯟ ꯌꯦꯡꯂꯤꯕꯗꯨ ꯅꯠꯇꯅ ꯆꯤꯝꯕꯥꯜ ꯋꯥꯡꯃ ꯂꯥꯟꯅ ꯄꯥꯎꯈꯨꯝ ꯄꯤꯕꯗꯤ ꯉꯝꯗ꯭ꯔꯦ꯫ ꯕ꯭ꯔꯦꯗꯟꯁꯨ ꯈꯨꯗꯥꯡꯗꯨ ꯇꯞꯅ ꯊꯥꯗꯣꯔꯛꯏ, ꯑꯗꯨꯒ ꯃꯤꯠꯌꯦꯡꯗꯨ ꯁꯤꯡꯊꯥꯅꯨꯒꯤ ꯃꯐꯝꯗ ꯈꯔ ꯂꯩꯊꯔꯗꯨꯅ ꯂꯩꯃꯥꯏꯗ ꯊꯝꯂꯛꯂꯤ, ꯑꯗꯨꯒ ꯍꯥꯏꯔꯛꯂꯤ, "ꯍꯌꯦꯡ ꯀꯣꯏꯕ ꯄꯨꯕꯤꯌꯨ꯫ ꯅꯣꯏꯒꯤ ꯁꯅꯥ ꯐꯪꯉꯤ ꯍꯥꯏꯕ ꯃꯐꯝꯗꯨꯗ ꯑꯩ ꯑꯗꯨ ꯌꯦꯡꯅꯤꯡꯉꯤ꯫" ꯁꯤꯡꯊꯥꯅꯨ ꯆꯤꯟꯗꯒꯤ ꯁꯣꯔ ꯑꯃꯨꯛꯇꯪ ꯁꯥꯡꯅ ꯍꯣꯟꯗꯣꯛꯇꯨꯅ ꯋꯥꯈꯜꯗ, ꯊꯃꯣꯏꯗ ꯑꯃꯗꯤ ꯃꯥꯏꯊꯣꯡꯗ ꯂꯩꯔꯤꯕ ꯏꯀꯥꯏꯕ, ꯄꯥꯈꯠꯄ, ꯆꯔꯥꯡꯅꯕ ꯄꯨꯝꯕꯗꯨ ꯐꯥꯊꯩ꯫ ꯑꯗꯨꯒ ꯍꯥꯏꯔꯤꯕꯗꯨ ꯄꯥꯎꯈꯨꯝ ꯑꯣꯏꯅ ꯈꯨꯝꯂꯛꯂꯤ꯫ "ꯁꯅꯥ ꯐꯪꯐꯝꯗ ꯆꯠꯂꯗꯤ ꯏꯕꯨꯡ ꯄꯨꯟꯁꯤꯕꯒ ꯆꯠꯇ ꯌꯥꯔꯣꯏ꯫ ꯑꯗꯨꯅ ꯍꯌꯦꯡ ꯃꯣꯏꯗ ꯍꯥꯟꯅ ꯆꯠꯂꯒ ꯏꯕꯨꯡꯕꯨ ꯀꯧꯔꯨꯁꯤ, ꯑꯗꯨꯒ ꯆꯠꯁꯤ꯫" ꯂꯩꯃꯥꯏꯗ ꯃꯤꯠꯌꯦꯡ ꯊꯝꯂꯝꯕꯗꯨ ꯄꯨꯟꯁꯤꯕ ꯄꯜꯂꯛꯄꯗ ꯃꯉꯛ ꯐꯠ ꯅꯟꯈꯠꯂꯛꯏ, ꯑꯗꯨꯒ ꯍꯥꯏꯔꯛꯂꯤ, "ꯄꯨꯟꯁꯤꯕ ꯍꯥꯏꯗꯤ ꯅꯍꯥꯟ ꯑꯩꯈꯣꯏꯗ ꯂꯩꯔꯝꯕꯗꯨ ꯅꯠꯇ꯭ꯔꯣ?" "ꯎꯝ, ꯃꯥꯅꯦ꯫" "ꯑꯗꯨꯗꯣ ꯅꯪꯉꯣꯟꯗ ꯋꯥꯈꯜ ꯃꯆꯥ ꯃꯆꯥ ꯌꯥꯝ ꯈꯟꯕ ꯃꯥꯜꯂꯤꯗ, ꯑꯩꯅ ꯎꯕꯗ꯫" "ꯏꯌꯥꯏꯅꯨꯁꯨ ꯏꯕꯨꯡꯗ ꯋꯥꯈꯜ ꯈꯔ ꯈꯟꯕ ꯃꯥꯜꯂꯦ꯫" "ꯅꯨꯄꯤꯗꯨꯗꯤ ꯇꯣꯛꯈ꯭ꯔꯣ, ꯅꯨꯄꯥꯗꯨꯅꯤ ꯍꯥꯏꯔꯤꯁꯤ꯫" "ꯅꯨꯄꯥꯗꯨꯗꯤ ꯑꯔꯥꯏꯕꯅꯤ, ꯅꯨꯄꯤꯗꯨꯅꯤ ꯃꯔꯨꯗꯤ꯫" ꯕ꯭ꯔꯦꯗꯦꯟ ꯄꯤꯁꯨꯝ ꯑꯅꯤꯗꯨ ꯈꯔ ꯏꯟꯈꯠꯂꯒ ꯁꯤꯡꯊꯥꯅꯨꯗ ꯌꯦꯡꯂꯗꯨꯅ ꯍꯥꯏꯔꯛꯂꯤ, "ꯑꯩꯈꯣꯏ ꯑꯅꯤꯗꯪ ꯆꯠꯁꯤ, ꯑꯇꯣꯞꯄ ꯌꯥꯎꯗꯅ꯫" "ꯉꯝꯃꯣꯏ, ꯆꯤꯡꯂꯩꯃꯁꯨ ꯄꯨꯅꯤ, ꯏꯕꯨꯡ ꯄꯨꯟꯁꯤꯕꯁꯨ ꯌꯥꯎꯒꯅꯤ꯫ ꯑꯗꯨꯒ ꯏꯕꯨꯡ ꯌꯥꯎꯔꯗꯤ ꯄꯤꯌꯥꯏꯅꯨꯁꯨ ꯌꯥꯎꯒꯦ ꯁꯣꯏꯗꯅ ꯍꯥꯏꯔꯛꯀꯅꯤ꯫ ꯏꯄꯨ ꯆꯥꯎꯕꯁꯨ ꯄꯨꯒꯦꯅ ꯈꯜꯂꯦ ꯑꯩꯗꯤ꯫" "ꯏꯕꯥꯅꯤꯗꯪ ꯆꯠꯅꯤ, ꯀꯅꯥꯝ ꯄꯨꯔꯣꯏ, ꯁꯤꯗ ꯌꯥꯔꯦ꯫" "ꯉꯝꯃꯣꯏ ꯑꯩꯗꯤ, ꯆꯤꯡꯂꯦꯝꯕꯒ ꯏꯄꯨꯒ ꯄꯨꯗꯕ?" "ꯁꯅꯥ, ꯀꯩꯒꯤꯅꯣ ꯅꯪꯗ ꯅꯤꯡꯉꯥꯏ ꯇꯧꯔꯤꯁꯤꯕꯣ?" "ꯇꯥꯝꯆꯥꯅ ꯍꯧꯕꯅꯦ꯫" "ꯑꯩꯅ ꯀꯔꯤ ꯍꯥꯏꯈ꯭ꯔꯒꯦ ꯅꯪꯉꯣꯟꯗ?" "ꯇꯥꯝꯆꯥꯅ ꯌꯥꯏꯅꯨ ꯄꯨꯅꯤꯡꯗꯅ ꯇꯧꯕ ꯃꯔꯩꯅꯤ꯫" "ꯑꯦ, ꯃꯁꯤ ꯌꯥꯝ ꯉꯝꯁꯤꯜꯂꯛꯏꯅ꯫ ꯋꯥꯗꯤ ꯅꯪꯅ ꯍꯧꯗꯣꯔꯛꯄ ꯅꯠꯇ꯭ꯔꯣ, ꯄꯨꯟꯁꯤꯕ ꯄꯨꯁꯦꯅ?" "ꯑꯗꯨꯏꯁꯨ ꯑꯩ ꯈꯪꯗꯦ꯫ ꯑꯩꯗꯤ ꯂꯣꯏ ꯄꯨꯅꯤ ꯍꯥꯏꯁꯤꯅꯤ꯫" ꯑꯁꯤ ꯍꯥꯏꯗꯨꯅ ꯍꯧꯒꯠꯈ꯭ꯔꯦ, ꯑꯗꯨꯒ ꯄ꯭ꯔꯞ ꯄ꯭ꯔꯞ ꯊꯣꯛꯈ꯭ꯔꯦ꯫ ꯕꯦꯗꯟ ꯉꯁꯥꯏꯗꯩ ꯉꯥꯡꯅꯔꯤꯕꯗꯨ ꯍꯧꯖꯤꯛꯇꯗ ꯅꯣꯛꯅꯤꯡꯕ ꯄꯣꯛꯂꯗꯨꯅ ꯅꯣꯛꯊꯣꯔꯛꯏ, ꯈꯣꯟꯖꯦꯜ ꯊꯣꯛꯅ꯫ ꯂꯥꯟꯉꯝ ꯊꯕꯛ ꯍꯜꯂꯛꯄꯒ ꯄ꯭ꯔꯞ ꯄ꯭ꯔꯞ ꯃꯥꯒꯤ ꯀꯥꯗ ꯆꯪꯂꯛꯂꯤ꯫ ꯍꯥꯊꯨ ꯍꯥꯊꯨ ꯄꯥꯎ ꯇꯝꯅꯤꯡꯕ ꯑꯃꯅ ꯀꯛꯉꯥꯎꯅꯔꯕ ꯃꯇꯧꯅꯤ ꯎꯠꯇꯨꯅ ꯆꯪꯂꯛꯂꯤꯗꯣ꯫ ꯑꯗꯨꯕꯨ ꯀꯅꯥꯁꯨ ꯂꯩꯔꯝꯗ꯭ꯔꯦ ꯀꯥꯗꯣ꯫ ꯑꯃꯨꯛ ꯄ꯭ꯔꯞ ꯄ꯭ꯔꯞ ꯊꯣꯔꯛꯇꯨꯅ ꯀꯤꯆꯟ ꯂꯣꯝꯗ ꯂꯥꯛꯏ꯫ ꯑꯦꯂꯤꯅꯥꯗꯣ ꯆꯥ ꯂꯣꯟꯗꯨꯅ ꯂꯩꯔꯝꯃꯤ꯫ "ꯆꯟꯆꯟ, ꯅꯣꯏ ꯆꯆꯥꯗꯤ ꯀꯥꯏ ꯂꯩꯈ꯭ꯔꯦ?" "ꯑꯕꯣꯛꯀ ꯂꯩꯍꯧꯕꯅꯦ ꯀꯀꯥ꯫" "ꯄꯨꯄꯨꯗꯤ ꯀꯥꯏ ꯆꯠꯈꯤꯒꯦ?" "ꯋꯥꯀꯤꯡ ꯆꯠꯅꯤꯅ ꯊꯣꯛꯈꯤꯕꯅꯦ꯫ ꯊꯨꯅ ꯂꯥꯛꯀꯅꯤꯅ ꯍꯥꯏꯔꯝꯃꯤ꯫" ꯂꯥꯟꯉꯝ ꯋꯥꯗꯨ ꯃꯈꯥ ꯁꯝꯊꯔꯝꯗ ꯄ꯭ꯔꯞ ꯄ꯭ꯔꯞ ꯃꯥꯒꯤ ꯔꯨꯝꯗ ꯂꯥꯛꯂꯤ꯫ ꯂꯤꯟꯊꯣꯏꯗꯨ ꯁꯈꯤꯒꯤ ꯃꯈꯣꯡ ꯅꯝꯗꯨꯅ ꯂꯩꯔꯝꯃꯤ, ꯈꯨꯌꯥꯟꯗ ꯇꯨꯃꯤꯟ ꯐꯝꯗꯨꯅ꯫ ꯂꯥꯟꯉꯝ ꯇꯞꯅ ꯆꯪꯁꯤꯜꯂꯤ꯫ ꯁꯈꯤꯗꯨ ꯃꯃꯤꯠ ꯎꯏꯁꯤꯟꯗꯨꯅ ꯂꯩꯔꯤ, ꯇꯨꯃꯤꯟ ꯑꯗꯨꯃꯛ꯫ "ꯏꯃꯥ!" ꯁꯈꯤꯗꯨ ꯃꯃꯤꯠ ꯇꯞꯅ ꯄꯥꯡꯊꯣꯔꯛꯇꯨꯅ ꯃꯆꯥꯕꯨ ꯌꯦꯡꯂꯛꯂꯤ꯫ ꯂꯥꯟꯉꯝ ꯃꯈ꯭ꯋꯥꯡꯗ ꯈꯖꯤꯛ ꯀꯣꯟꯊꯔꯛꯇꯨꯅ ꯃꯃꯥꯕꯨ ꯌꯦꯡꯂꯗꯨꯅ, "ꯍꯛꯆꯥꯡ ꯌꯥꯝ ꯅꯨꯡꯉꯥꯏꯇ꯭ꯔꯗꯤ ꯍꯣꯁꯄꯤꯇꯥꯜꯗ ꯆꯠꯁꯤꯔ ꯏꯃꯥ?" ꯁꯈꯤ ꯆꯠꯅꯤꯡꯗꯦ ꯍꯥꯏꯕꯒꯨꯝ ꯃꯀꯣꯛꯇꯨ ꯅꯥꯒꯦꯠꯇ ꯑꯃꯨꯛꯇꯪ ꯍꯥꯏꯔꯛꯏ, ꯑꯗꯨꯒ ꯋꯥ ꯑꯃ ꯐꯥꯎꯕ ꯉꯥꯡꯂꯝꯗ ꯃꯃꯤꯠ ꯑꯅꯤꯗꯨ ꯍꯥꯟꯅꯒꯨꯝ ꯑꯃꯨꯛ ꯇꯞꯅ ꯎꯏꯁꯤꯟꯈ꯭ꯔꯦ꯫ ꯇꯟꯖꯥꯗꯨꯗ ꯏꯂꯤꯅꯥ ꯆꯥ ꯀꯞ ꯑꯃ ꯄꯥꯏꯗꯨꯅ ꯆꯪꯂꯛꯏ, ꯑꯗꯨꯒ ꯐꯃꯨꯡ ꯃꯅꯥꯛꯇ ꯊꯥꯔꯤꯕ ꯇꯦꯕꯜꯗꯨꯗ ꯊꯝꯃꯤ꯫ ꯂꯥꯟꯉꯝꯗ ꯌꯦꯡꯂꯗꯨꯅ ꯍꯪꯉꯛꯏ, "ꯀꯀꯥꯒꯤꯁꯨ ꯆꯥ ꯄꯨꯔꯛꯎꯔꯥ?" "ꯌꯥꯔꯦ, ꯌꯥꯔꯦ, ꯀꯀꯥꯒꯤꯗꯤ꯫" "ꯂꯤꯡꯖꯦꯜ, ꯀꯥꯗ ꯑꯝꯇ ꯂꯥꯛꯑꯣ꯫" "ꯆꯟꯆꯟ, ꯅꯪ ꯑꯕꯣꯛꯀ ꯉꯥꯏꯍꯥꯛ ꯂꯩꯃꯤꯟꯅꯔꯝꯕ ꯌꯥꯕ ꯅꯠꯇ꯭ꯔꯣ?" "ꯌꯥꯏꯌꯦ ꯀꯀꯥ꯫ ꯑꯩ ꯍꯧꯖꯤꯛ ꯑꯕꯣꯛꯀ ꯋꯥꯔꯤ ꯁꯥꯗꯣꯏꯅꯤ꯫ ꯃꯅꯤꯄꯨꯔꯒꯤ ꯋꯥꯔꯤ ꯂꯤꯍꯟꯗꯣꯏꯅꯤ꯫" ꯃꯃꯤꯠ ꯎꯏꯁꯜꯂꯝꯕ ꯁꯈꯤꯗꯣ ꯃꯃꯤꯠ ꯄꯥꯡꯊꯣꯔꯛꯇꯨꯅ ꯃꯁꯨ ꯅꯨꯄꯤꯗ ꯌꯦꯡꯂꯛꯏ꯫ ꯆꯤꯝꯕꯥꯜꯗꯨ ꯅꯣꯛꯐꯦꯠ ꯇꯧꯔꯛꯏ꯫ ꯅꯣꯛꯅꯤꯡꯂꯨꯔ ꯃꯥꯜꯂꯦ ꯃꯁꯨꯒꯤ ꯋꯥꯍꯩꯗꯨꯗ꯫ ꯂꯤꯟꯊꯣꯏꯗ ꯑꯃꯨꯛ ꯑꯣꯟꯁꯤꯟꯗꯨꯅ ꯍꯥꯏꯔꯛꯂꯤ, "ꯆꯠꯂꯨ, ꯆꯠꯂꯨ꯫ ꯑꯩ ꯏꯁꯨꯒ ꯂꯩꯍꯧꯔꯒꯦ꯫" ꯂꯥꯟꯉꯝꯒ ꯂꯤꯡꯖꯦꯜꯒꯗꯨ ꯍꯧꯒꯠꯇꯨꯅ ꯃꯈꯣꯏꯒꯤ ꯀꯥꯗ ꯂꯥꯛꯂꯤ꯫ ꯂꯥꯟꯉꯝ ꯆꯪꯁꯤꯟꯗꯨꯅ ꯐꯃꯨꯡ ꯃꯆꯤꯗ ꯐꯝꯊꯩ꯫ "ꯐꯤꯔꯣꯜꯗꯣ ꯍꯥꯟꯅ ꯍꯣꯡꯗꯣꯛꯄꯤꯔꯒ ꯄꯣꯊꯥꯕꯤꯔꯣ꯫" "ꯐꯤ ꯍꯣꯡꯗꯣꯛꯄꯒ ꯂꯥꯏꯔꯤꯅꯦ, ꯋꯥꯔꯤ ꯑꯃ ꯂꯩꯔꯦ꯫" ꯂꯤꯡꯖꯦꯜ ꯃꯄꯨꯔꯣꯏꯕꯒꯤ ꯋꯥꯗꯨꯗ ꯀꯔꯤ ꯋꯥꯕꯨ ꯑꯣꯏꯔꯤꯒꯕ ꯍꯥꯏꯅ ꯂꯥꯡꯇꯛꯅꯔꯤ꯫ ꯇꯝꯒꯗꯕꯒꯤ ꯉꯥꯏꯗꯨꯅ ꯂꯩꯔꯤꯕ ꯑꯗꯨꯗ ꯍꯦꯟꯅ ꯉꯥꯏꯉꯝꯗꯕ ꯃꯇꯧ ꯎꯠꯂꯗꯨꯅ ꯐꯃꯨꯡ ꯃꯆꯤꯗꯨꯗ ꯐꯝꯊ ꯐꯝꯊꯅ ꯍꯪꯂꯛꯂꯤ, "ꯀꯩ ꯋꯥꯔꯤꯅꯣ ꯇꯥꯃꯣ?" ꯂꯥꯟꯉꯝ ꯁꯣꯔꯗꯨ ꯑꯃꯨꯛꯇꯪ ꯁꯥꯡꯅ ꯍꯣꯟꯗꯣꯛꯏ, ꯑꯗꯨꯒ ꯍꯥꯏꯔꯛꯂꯤ, "ꯃꯥꯎ ꯈꯨꯟꯗꯒꯤ ꯈꯔ ꯆꯠꯊꯣꯛꯑꯒ ꯂꯝ ꯑꯃ ꯂꯩꯒꯅꯤ ꯍꯥꯏꯔꯤꯅꯦ꯫ ꯇ꯭ꯔꯥꯏꯕ ꯉꯥꯛꯇ ꯇꯥꯕ ꯑꯣꯏꯔ ꯃꯥꯜꯂꯦ꯫ ꯑꯗꯨꯗ ꯃꯥꯎ ꯄꯨꯂꯤꯁꯀꯤ ꯇꯤꯝꯗ ꯊꯤꯕ ꯆꯪꯕꯗ ꯄꯔꯃꯤꯁꯟ ꯄꯤꯗꯦ ꯍꯥꯏꯅꯦ ꯃꯣꯏ ꯈꯨꯟꯒꯤ ꯅꯤꯡꯊꯧꯗꯨꯅ꯫" "ꯀꯔꯤꯒꯤ?" "ꯑꯗꯨꯅꯤ ꯆꯤꯡꯅꯔꯤꯕꯁꯤ꯫ ꯄ꯭ꯂꯦꯟ ꯄꯣꯈꯥꯏꯕꯗ ꯃꯥꯡꯈꯤꯕ ꯃꯤ ꯊꯤꯕ ꯂꯥꯛꯄꯅꯤꯁꯨ ꯍꯥꯏ ꯃꯥꯜꯂꯦ꯫ ꯑꯗꯨꯕꯨ ꯆꯪꯒꯦ ꯍꯥꯏꯕ ꯌꯥꯗꯦ ꯍꯥꯏꯗ ꯃꯥꯎꯒꯤ SPꯗꯨꯗ ꯑꯩꯉꯣꯟꯗ ꯍꯧꯖꯤꯛ ꯋꯥꯏꯗ ꯀꯣꯜ ꯇꯧꯔꯝꯃꯤ꯫" "ꯀꯃꯥꯏꯅ ꯇꯧꯅꯤ ꯑꯗꯨꯗꯤ? ꯀꯔꯤꯒꯤꯅꯣ ꯃꯈꯣꯏꯅ ꯆꯪꯒꯦ ꯌꯥꯗ꯭ꯔꯤꯗꯨꯕꯣ? ꯅꯠꯇꯦ, ꯑꯩꯈꯣꯏ ꯊꯣꯏꯕꯗꯣ ꯑꯁꯦꯡꯕ ꯑꯗꯨꯗ ꯂꯩꯔꯖꯥꯠꯂꯣ?" "ꯍꯣꯏꯅꯦ, ꯂꯩꯔꯦ ꯍꯥꯏꯅꯁꯨ ꯈꯜꯂꯁꯤ꯫ ꯑꯗꯨꯕꯨ ꯀꯔꯤ ꯃꯔꯝꯒꯤꯅꯣ ꯁꯤꯅꯤ ꯃꯈꯣꯏꯅ ꯑꯩꯈꯣꯏꯕꯨ ꯃꯗꯨꯗ ꯆꯪꯍꯟꯗ꯭ꯔꯤꯕꯁꯤ?" "ꯇꯥꯃꯣ, ꯅꯠꯇꯦ, ꯃꯣꯏꯗꯨꯕꯨ ꯑꯟꯗꯔꯒ꯭ꯔꯥꯎꯟꯒ ꯃꯔꯤ ꯂꯩꯅꯕ ꯃꯤ ꯑꯣꯏꯔꯖꯥꯠꯂꯥ? ꯅꯍꯥꯔꯣꯜ ꯃꯌꯥꯝꯒ ꯈꯨꯟꯗꯨꯗ ꯂꯣꯠꯂꯒ ꯂꯩꯕ ꯑꯣꯏꯔꯖꯥꯠꯂꯣ?" "ꯑꯗꯨꯒꯨꯝꯕꯩ ꯃꯑꯣꯡꯗꯤ ꯃꯥꯟꯗꯦ꯫ ꯑꯩ ꯍꯌꯦꯡꯁꯦ ꯃꯥꯎꯗ ꯑꯝꯇ ꯆꯠꯂꯨꯁꯤꯔꯥꯅ ꯈꯜꯂꯤ, ꯀꯔꯤ ꯀꯔꯤ ꯇꯥꯟꯅꯕ ꯌꯥꯕ ꯍꯥꯏꯕꯗꯨ ꯌꯦꯡꯅꯕ꯫ ꯇꯥꯃꯣ, ꯏꯇꯩꯍꯣꯏꯗ ꯍꯥꯏꯕꯗꯤ ꯀꯔꯤ ꯀꯥꯏ? ꯏꯇꯩꯍꯣꯏꯕꯨꯁꯨ ꯈꯪꯍꯟꯕꯅ ꯆꯨꯝꯃꯣꯏꯗ꯭ꯔꯥ?" "ꯈꯪꯗꯦꯗ ꯂꯤꯡꯖꯦꯜ, ꯑꯩ ꯃꯊꯥ ꯌꯥꯝꯅ ꯁꯥꯏ꯫ ꯄꯥꯕꯨꯡꯗꯤ ꯆꯟꯖꯟꯒ ꯂꯩꯕꯒꯤ ꯈꯔ ꯐꯈ꯭ꯔꯦ, ꯊꯣꯏꯅ ꯋꯥꯔꯨꯗ꯭ꯔꯦ꯫ ꯑꯗꯨꯕꯨ ꯏꯃꯥꯗꯤ ꯃꯁꯨꯕꯨ ꯎꯔꯒ ꯉꯥꯏꯍꯥꯛ ꯍꯔꯥꯎꯔꯕꯁꯨ ꯊꯃꯣꯏꯗ ꯃꯩꯒꯤ ꯆꯤꯡ ꯐꯨꯡꯕꯒꯨꯝ ꯃꯁꯥ ꯃꯅꯨꯡꯗ ꯑꯣꯝꯗꯨꯅ ꯆꯥꯛꯂꯤ꯫ ꯃꯁꯤꯅ ꯅꯣꯡꯃ ꯅꯣꯡꯃꯒꯤ ꯃꯁꯥ ꯁꯨꯝ ꯁꯣꯟꯖꯜꯂꯛꯏꯕꯁꯦ ꯑꯩ ꯌꯦꯡꯕ ꯌꯥꯝ ꯅꯨꯡꯉꯥꯏꯇꯦ꯫ ꯅꯨꯡꯉꯥꯏꯇꯦ ꯍꯥꯏꯗꯨꯅ ꯃꯥꯕꯨ ꯊꯦꯝꯂꯨꯕꯁꯨ ꯉꯝꯗꯦ꯫ ꯑꯗꯨꯅ ꯃꯥꯅ ꯄꯥꯝꯂꯤꯕ ꯄꯣꯠꯁꯛꯇꯣ ꯊꯤꯅꯕ ꯍꯣꯠꯅꯕ ꯇꯥꯕꯅꯤ꯫ ꯇꯥꯆꯧ ꯈꯪꯂꯗꯤ ꯏꯇꯩꯃꯁꯨ ꯈꯪꯒꯦ ꯍꯥꯏꯔꯛꯀꯅꯤ꯫ ꯏꯇꯩꯃꯗꯨ ꯃꯁꯤꯒꯤ ꯄꯣꯠꯂꯨꯝꯁꯦ ꯄꯨꯕ ꯉꯝꯅꯤ ꯊꯥꯖꯗꯦ꯫ ꯍꯥꯏꯔꯒꯅ ꯑꯩꯈꯣꯏ ꯆꯥꯎꯕꯗ ꯍꯥꯏꯕ ꯇꯥꯕꯅꯤ꯫" ꯃꯄꯨꯔꯣꯏꯕꯅ ꯃꯊꯥ ꯁꯥꯅ ꯍꯥꯏꯔꯤꯕꯗꯨ ꯂꯤꯡꯖꯦꯜ ꯇꯥꯕ ꯅꯨꯡꯉꯥꯏꯇꯦ꯫ ꯃꯇꯧꯗꯨ ꯌꯦꯡꯕꯗ ꯃꯥꯅ ꯍꯦꯟꯅ ꯋꯥꯖꯩ꯫ ꯑꯗꯨꯕꯨ ꯃꯊꯥꯁꯤ ꯃꯇꯝ ꯈꯔꯗꯤ ꯁꯥꯈꯤꯗꯧꯔꯤ ꯈꯟꯕꯗ ꯈꯥꯝꯕ ꯂꯥꯛꯄ ꯉꯝꯃꯣꯏꯗꯧꯔꯤ ꯋꯥꯈꯜꯁꯤꯡꯗꯣ꯫ "ꯑꯗꯣ ꯄꯥꯕꯨꯡꯗꯗꯤ ꯍꯥꯏꯔꯔꯣꯏꯗ꯭ꯔꯣ ꯋꯥꯐꯝꯁꯦ?" ꯂꯥꯟꯉꯝ ꯃꯥꯒꯤ ꯅꯨꯄꯤꯗ ꯌꯦꯡꯉꯛꯏ, ꯇꯨꯞꯊꯔꯕ ꯃꯤꯠꯌꯦꯡ ꯑꯃꯅ꯫ ꯋꯥꯈꯜꯒꯤ ꯄꯣꯠꯂꯨꯝꯅ ꯃꯀꯥ ꯂꯥꯝꯅ ꯄꯥꯡꯕ ꯉꯝꯗ꯭ꯔꯕ ꯃꯑꯣꯡꯅꯤ ꯃꯥꯒꯤ ꯃꯤꯠꯌꯦꯡ ꯑꯗꯣ꯫ "ꯂꯤꯡꯖꯦꯜ, ꯅꯪ ꯑꯩꯒꯤ ꯄꯥꯕꯨꯡꯒꯤ ꯃꯑꯣꯡ ꯈꯪꯂꯤꯕ ꯅꯠꯇ꯭ꯔꯣ? ꯑꯃꯨꯛ ꯍꯥꯏꯈ꯭ꯔꯕꯗꯤ ꯂꯣꯏꯔꯦ꯫ ꯍꯧꯖꯤꯛ ꯑꯩꯅ ꯊꯤꯔꯤꯕꯁꯦ ꯄꯥꯕꯨꯡꯅ ꯈꯪꯂꯕꯗꯤ ꯀꯔꯤ ꯇꯧꯔꯛꯀꯅꯤꯗꯣ ꯇꯝꯕ ꯉꯝꯗꯦ꯫" ꯂꯤꯡꯖꯦꯜꯁꯨ ꯋꯥꯗꯨ ꯃꯈꯥ ꯇꯥꯅ ꯍꯥꯏꯖꯤꯟꯗ꯭ꯔꯤ, ꯑꯇꯣꯞꯄ ꯑꯃꯗ ꯊꯩꯗꯣꯛꯇꯨꯅ ꯍꯥꯏꯔꯛꯂꯤ, "ꯐꯔꯦꯁꯦ, ꯊꯣꯛꯑꯕ ꯃꯃꯥꯏ ꯂꯥꯛꯆꯔꯁꯅꯤ꯫ ꯐꯤꯔꯣꯜꯗꯣ ꯍꯣꯡꯗꯣꯛꯅꯕ ꯇꯧꯕꯤꯔꯣ, ꯑꯩꯁꯨ ꯆꯥꯛ ꯏꯁꯤꯡ ꯑꯝꯇ ꯂꯥꯡꯉꯨꯈꯤꯒꯦ꯫" "ꯍꯣꯏ, ꯍꯣꯏ꯫" ꯍꯥꯏꯔꯔꯣꯏ ꯈꯟꯅ ꯍꯥꯏꯗꯕꯗꯤ ꯅꯠꯇꯦ ꯂꯥꯟꯉꯝꯅ ꯀꯟꯗꯤꯁꯟꯗꯨꯗꯤ꯫ ꯀꯔꯝ ꯍꯥꯏꯒꯅꯤ ꯂꯩꯅꯔꯤꯕ ꯐꯤꯕꯝꯗꯨꯗ? ꯄꯣꯏꯔꯩꯗ ꯍꯥꯏꯔꯨꯕꯗ ꯊꯤꯅ ꯆꯩꯔꯛꯂꯕꯁꯨ ꯑꯁꯥ ꯑꯃꯗꯤ ꯄꯤꯒꯅꯤ ꯈꯪꯏ, ꯑꯗꯨꯕꯨ ꯑꯁꯥꯗꯨꯅ ꯈꯔ ꯐꯔꯕ ꯋꯥꯈꯜꯒꯤ ꯑꯋꯥꯕꯗ ꯍꯦꯟꯅ ꯆꯩꯅꯥ ꯄꯤꯒꯗꯧꯔꯤ꯫ ꯍꯥꯏꯔꯤꯕ ꯃꯐꯝꯗꯨꯗ ꯀꯔꯤꯒꯨꯝꯕ ꯂꯩꯔꯝꯂꯕꯗꯤ ꯐꯔꯦ, ꯑꯗꯨꯕꯨ ꯀꯔꯤꯒꯨꯝꯕ ꯂꯩꯔꯝꯗ꯭ꯔꯕꯗꯤ ꯂꯥꯟꯉꯝ ꯃꯥꯅ ꯍꯥꯏꯔꯨꯔꯤꯕ, ꯍꯧꯗꯣꯛꯂꯨꯔꯤꯕ ꯋꯥꯐꯝꯗꯨꯅ ꯀꯔꯤ ꯀꯔꯝꯕ ꯃꯈꯜꯒꯤ ꯃꯩꯁꯥ ꯑꯃꯃꯨꯛ ꯐꯪꯒꯗꯧꯔꯤ ꯍꯥꯏꯕ ꯈꯪꯕ ꯅꯠꯇ꯭ꯔꯤ꯫ ꯈꯔ ꯃꯈꯩ ꯏꯪꯊꯅꯔꯨꯔꯕ ꯃꯌꯥꯝꯒꯤ ꯊꯃꯣꯏꯗ ꯄꯤꯒꯗꯧꯔꯤꯕ ꯀꯔꯝꯕ ꯆꯩꯅꯥꯅꯣ ꯍꯥꯏꯕꯗꯨ ꯋꯥꯈꯜꯅ ꯂꯥꯡꯕꯗ ꯐꯪꯂꯣꯏꯗꯣꯔꯤ꯫ ꯃꯊꯪꯒꯤ ꯅꯨꯃꯤꯠꯇꯨꯅꯤ꯫ ꯉꯁꯤꯗꯤ ꯕ꯭ꯔꯦꯗꯦꯟꯗꯨ ꯅꯨꯡꯉꯥꯏꯕ ꯃꯨꯗ ꯑꯃꯗ ꯃꯁꯥꯗꯨ ꯏꯇꯥꯎ ꯇꯥꯎꯏ꯫ ꯃꯐꯤ ꯃꯔꯣꯜ ꯁꯦꯠꯆꯤꯟ ꯆꯥꯁꯤꯟꯕ ꯂꯣꯏꯔꯗꯨꯅ ꯃꯄꯥꯟꯗ ꯊꯣꯔꯛꯇꯨꯅ ꯉꯥꯏꯍꯥꯛ ꯂꯦꯞꯄꯤ꯫ ꯉꯥꯏꯔꯤꯕꯅꯤ ꯁꯤꯡꯊꯥꯅꯨꯕꯨ꯫ ꯃꯉꯛ ꯊꯥꯡꯒꯠ ꯊꯥꯡꯒꯠꯇꯨꯅ ꯌꯦꯡꯂꯤ ꯁꯤꯡꯊꯥꯅꯨꯅ ꯂꯥꯛꯀꯗꯕ ꯂꯝꯕꯤ ꯑꯗꯣꯝꯗ꯫ ꯑꯗꯨꯕꯨ ꯐꯅ ꯀꯨꯏꯅ ꯉꯥꯏꯔꯗꯨ ꯐꯥꯎꯕ ꯂꯥꯛꯄ ꯀꯧꯕ ꯂꯩꯇ꯭ꯔꯕꯗꯨꯗ ꯃꯈꯣꯡꯅ ꯉꯥꯍꯧ ꯉꯥꯍꯧ ꯁꯤꯡꯊꯥꯅꯨꯒꯤ ꯌꯨꯝ ꯂꯩꯔꯤꯕ ꯑꯗꯣꯝꯗꯨꯗ ꯂꯥꯛꯄ ꯍꯧꯏ꯫ ꯈꯖꯤꯛ ꯈꯖꯤꯛ ꯃꯣꯜꯂꯤ ꯃꯣꯜꯂꯤ ꯁꯨꯝ ꯂꯥꯛꯄꯅ ꯄꯪꯂꯥꯞ ꯂꯥꯞꯅꯕ ꯃꯐꯝꯁꯨ ꯅꯠꯇꯕꯅꯤꯅ ꯁꯤꯡꯊꯥꯅꯨꯒꯤ ꯁꯨꯃꯥꯡ ꯌꯧꯁꯤꯜꯂꯛꯂꯤ꯫ ꯃꯥꯡꯒꯣꯜꯗ ꯇꯔꯦꯡꯗ ꯂꯪ ꯆꯤꯡꯗꯨꯅ ꯂꯩꯔꯝꯕ ꯃꯉꯥꯂꯩꯃ ꯕ꯭ꯔꯦꯗꯦꯟꯅ ꯂꯩꯔꯤꯕ ꯑꯗꯣꯝꯗꯨꯗ ꯌꯦꯡꯂꯛꯂꯤ꯫ ꯕ꯭ꯔꯦꯗꯦꯟꯗꯣ ꯍꯟꯁꯤ ꯀꯗꯥꯏ, ꯆꯪꯁꯤꯟꯁꯤ ꯀꯗꯥꯏ ꯉꯥꯏꯍꯥꯛ ꯂꯦꯞꯇꯨꯅ ꯂꯩ ꯁꯨꯃꯥꯡ ꯃꯇꯣꯟꯗꯨꯗ꯫ ꯃꯉꯥꯂꯩꯃꯅ ꯈꯣꯟꯖꯦꯜꯗꯣ ꯈꯔ ꯍꯧꯔ ꯕ꯭ꯔꯦꯗꯦꯟꯕꯨ ꯇꯥꯅꯕ ꯀꯧꯔꯛꯂꯤ꯫ "ꯏꯕꯨꯡꯉꯣ, ꯂꯥꯎꯅꯦ ꯁꯤꯗ, ꯃꯥꯡꯒꯣꯜꯗ ꯀꯥꯔꯛꯎ, ꯐꯝꯃꯨ ꯂꯥꯎꯅꯦ꯫" ꯃꯉꯥꯂꯩꯃꯅ ꯍꯦꯛ ꯀꯧꯔꯛꯂꯕꯗꯨꯗꯗꯤ ꯕ꯭ꯔꯦꯗꯦꯟꯗꯨ ꯃꯥꯡꯒꯣꯜꯗ ꯀꯥꯈꯠꯂꯛꯂꯤ꯫ ꯃꯉꯥꯂꯩꯃꯅ ꯐꯥꯟ ꯑꯃ ꯐꯤꯗꯥ ꯊꯥꯗꯨꯅ ꯕ꯭ꯔꯦꯗꯦꯟꯕꯨ ꯐꯝꯍꯜꯂꯤ꯫ ꯕ꯭ꯔꯦꯗꯦꯟ ꯐꯝꯂꯒ ꯌꯨꯝꯒꯤ ꯑꯀꯣꯏꯕꯗ ꯃꯃꯤꯠꯇꯨ ꯀꯣꯏꯔꯩ ꯂꯩꯗꯨꯅ ꯌꯦꯡꯉꯤ꯫ ꯃꯤ ꯌꯦꯡꯕꯗ ꯈꯔ ꯃꯅꯨꯡ ꯍꯨꯠꯅ ꯌꯦꯡꯒꯟꯕꯤ ꯃꯉꯥꯂꯩꯃꯁꯨ ꯕ꯭ꯔꯦꯗꯦꯟꯕꯨ ꯀꯨꯞꯅ ꯌꯦꯡꯂꯛꯂꯤ꯫ ꯊꯃꯣꯏꯗ ꯆꯤꯡꯅꯕ ꯈꯔꯒ ꯂꯩꯕꯒ ꯈꯪꯅꯕ ꯌꯦꯡꯂꯒꯤ ꯃꯇꯥꯒꯨꯝ ꯌꯥꯝ ꯀꯨꯞꯅ ꯌꯦꯡꯂꯛꯏ, ꯈꯣꯡꯗꯒꯤ ꯇꯣꯟ ꯐꯥꯎꯕ꯫ ꯕ꯭ꯔꯦꯗꯦꯟ ꯀꯣꯏꯂꯩ ꯂꯩꯗꯨꯅ ꯌꯦꯡꯂꯨꯔꯒ ꯃꯉꯥꯂꯩꯃꯗ ꯌꯦꯡꯂꯛꯄꯗ ꯃꯥꯕꯨ ꯃꯨꯟꯅ ꯌꯦꯡꯗꯨꯅ ꯂꯩꯔꯝꯕꯗꯨꯗ ꯅꯣꯛꯐꯦꯠ ꯇꯧꯁꯤꯜꯂꯤ꯫ ꯃꯉꯥꯂꯩꯃ ꯃꯦꯡꯂꯝꯕ ꯃꯤꯠ ꯑꯅꯤꯗꯨ ꯈꯔ ꯈꯖꯤꯛ ꯂꯩꯊꯔꯗꯨꯅ ꯍꯥꯏꯔꯛꯂꯤ, "ꯀꯔꯤ ꯂꯩꯒꯦ? ꯏꯕꯨꯡꯉꯣꯅ ꯂꯥꯎꯊꯣꯛꯇꯅ ꯂꯥꯛꯄꯕꯣ?" "ꯏꯃꯥ, ꯑꯩꯁꯦ ꯁꯨꯝ꯫" ꯁꯅꯥ, ꯁꯤꯡꯊꯥꯅꯨꯒ ꯊꯕꯛ ꯑꯃ ꯆꯠꯁꯦ ꯍꯥꯏꯅꯕ꯫ ꯑꯗꯨꯗ ꯃꯥ ꯁꯨꯡꯂꯥꯛ ꯂꯥꯛꯇꯕꯗꯨꯗ ꯀꯩꯗꯧꯔꯕꯅꯣ ꯈꯟꯗꯅ ꯁꯨꯝ ꯂꯥꯛꯄꯅꯤ꯫" ꯃꯉꯥꯂꯩꯃ ꯂꯩꯊꯔꯨꯔꯕ ꯃꯤꯠ ꯑꯅꯤꯗꯣ ꯍꯥꯟꯅꯒꯨꯝ ꯑꯃꯨꯛ ꯕ꯭ꯔꯦꯗꯦꯟꯗ ꯌꯦꯡꯂꯛꯂꯤ꯫ ꯍꯟꯗꯛ ꯌꯦꯡꯂꯛꯂꯤꯕ ꯃꯤꯠꯌꯦꯡꯗꯨꯃꯗꯤ ꯆꯤꯡꯅꯕ ꯃꯥꯟꯕ ꯃꯤꯠꯌꯦꯡꯗꯤ ꯅꯠꯇꯦ꯫ ꯕ꯭ꯔꯦꯗꯦꯟꯗꯨ ꯍꯥꯟꯅꯒꯤ ꯍꯥꯟꯅꯒꯨꯝ ꯍꯥꯃꯨ ꯍꯥꯃꯨ ꯑꯗꯨꯃꯛ ꯂꯩ꯫ ꯑꯍꯣꯡꯕ ꯂꯩꯇꯦ ꯁꯛꯐꯝꯗꯣ꯫ "ꯆꯥꯎꯕꯒꯤ ꯅꯥꯛꯇ ꯆꯠꯈꯤꯕꯅꯤꯅꯦ꯫ ꯂꯥꯛꯑꯅꯤ꯫ ꯉꯥꯏꯍꯥꯛ ꯉꯥꯏꯔꯣ꯫" "ꯍꯣꯏ, ꯌꯥꯅꯤ ꯏꯃꯥ꯫" ꯃꯉꯥꯂꯩꯃ ꯑꯃꯨꯛ ꯆꯪꯁꯤꯟꯗꯨꯅ ꯃꯥꯅ ꯉꯁꯥꯏ ꯇꯧꯔꯝꯕ ꯊꯕꯛꯇꯣ ꯃꯈꯥ ꯆꯠꯊꯩ꯫ ꯕ꯭ꯔꯦꯗꯦꯟ ꯃꯉꯥꯂꯩꯃꯅ ꯇꯧꯔꯤꯕꯗꯣ ꯃꯃꯤꯠ ꯀꯨꯞꯄ ꯀꯥꯎꯕ ꯃꯈꯩ ꯌꯦꯡꯂꯤ꯫ ꯑꯍꯥꯟꯕ ꯑꯣꯏꯅ ꯎꯖꯕꯅꯤ꯫ ꯃꯥꯅ ꯃꯨꯟꯅ ꯌꯦꯡꯕꯗꯨꯗ ꯃꯉꯥꯂꯩꯃꯅ ꯃꯃꯥꯏꯗꯤ ꯅꯣꯟꯈꯠꯇ ꯃꯊꯧꯗꯨ ꯇꯧꯅ ꯇꯧꯅ ꯍꯪꯂꯛꯂꯤ, "ꯀꯔꯤꯅꯣꯅꯦ ꯍꯦ ꯏꯕꯨꯡꯉꯣ, ꯑꯗꯨꯛ ꯃꯨꯟꯅ ꯌꯦꯡꯂꯤꯗꯤ?" "ꯏꯃꯥ, ꯑꯃꯨꯛ ꯐꯥꯎꯕ ꯎꯈꯤꯗ꯭ꯔꯤ, ꯑꯗꯨꯏꯅꯤ꯫" "ꯂꯪ ꯅꯥꯏꯕ ꯎꯗ꯭ꯔꯤꯕ꯭ꯔꯥ?" "ꯍꯣꯏ, ꯑꯃꯨꯛ ꯐꯥꯎꯕ ꯎꯗ꯭ꯔꯤ꯫ ꯉꯁꯤꯅ ꯑꯍꯥꯟꯕ ꯎꯕꯅꯤ꯫" ꯃꯉꯥꯂꯩꯃ ꯃꯈꯨꯠꯇꯨ ꯂꯦꯞꯂꯒ ꯕ꯭ꯔꯦꯗꯦꯟꯗ ꯌꯦꯡꯂꯛꯂꯤ, ꯑꯗꯨꯒ ꯍꯥꯏꯔꯛꯂꯤ, "ꯑꯩꯒꯤ ꯏꯆꯥ ꯁꯤꯡꯊꯥꯁꯦ ꯏꯕꯨꯡꯉꯣꯒ ꯂꯣꯏꯅꯕꯗ ꯀꯔꯝ ꯇꯧꯒꯦ?" ꯕ꯭ꯔꯦꯗꯦꯟ ꯂꯪ ꯆꯦꯟꯕ ꯌꯦꯡꯂꯝꯕꯗꯨ ꯃꯉꯥꯂꯩꯃꯗ ꯑꯣꯏꯅ ꯌꯦꯡꯂꯛꯂꯤ꯫ ꯉꯁꯥꯏ ꯃꯈꯩ ꯃꯥ ꯃꯨꯟꯅ ꯌꯦꯡꯁꯤꯜꯂꯨꯗꯕꯅꯤ꯫ ꯃꯉꯥꯂꯩꯃꯁꯤ ꯍꯦꯛ ꯌꯦꯡꯕꯗ ꯃꯤ ꯄꯨꯝꯕꯅ ꯈꯧꯇꯛ ꯆꯥꯕ ꯃꯈꯜꯒꯤ ꯃꯤꯗꯥ ꯑꯣꯏꯅ ꯇꯧꯏ꯫ ꯁꯛꯐꯝꯗꯨ ꯄꯥꯛꯅ ꯍꯣꯡꯒꯟꯗꯕ ꯃꯑꯣꯡ ꯑꯃ ꯇꯧꯔꯤ꯫ ꯋꯥ ꯑꯃ ꯉꯥꯡꯕꯗ ꯐꯥꯒꯤ ꯇꯧꯕ ꯍꯩꯇꯕ, ꯑꯅꯝꯕ ꯃꯇꯝꯗ ꯄꯤꯁꯨꯝ ꯑꯅꯤꯗꯨ ꯈꯖꯤꯛ ꯅꯛꯁꯤꯟꯅꯗꯨꯅ ꯂꯩꯕ ꯃꯥꯟꯕ ꯃꯑꯣꯡ ꯑꯃ꯫ ꯕ꯭ꯔꯦꯗꯦꯟ ꯃꯨꯟꯅ ꯌꯦꯡꯉꯝꯕꯗꯩ ꯅꯣꯛꯐꯦꯠ ꯇꯧꯔꯛꯏ, ꯑꯗꯨꯒ ꯍꯪꯂꯤꯕꯗꯨꯒꯤ ꯄꯥꯎꯈꯨꯝ ꯄꯤꯔꯛꯂꯦ꯫ "ꯈꯪꯗꯦꯗ ꯏꯃꯥ, ꯋꯥ ꯌꯥꯝ ꯉꯥꯡꯕꯁꯨ ꯅꯠꯇꯕꯅꯤꯅ ꯃꯥꯒꯤ ꯃꯑꯣꯡ ꯃꯇꯧꯁꯤ ꯈꯪꯕꯗ ꯌꯥꯝ ꯋꯥꯏ꯫ ꯑꯗꯨꯅ ꯑꯩꯗꯤ ꯃꯥꯒ ꯀꯨꯏꯅ ꯂꯣꯏꯅꯕꯁꯨ ꯅꯠꯇ꯭ꯔꯕꯅꯤꯅ ꯑꯝꯇ ꯈꯪꯗꯦ꯫" ꯃꯉꯥꯂꯩꯃ ꯃꯀꯣꯛꯇꯨ ꯅꯣꯝꯃꯤ, ꯑꯅꯤꯔꯛ ꯂꯣꯝ ꯅꯣꯝꯂꯒ ꯑꯃꯨꯛ ꯃꯥꯒꯤ ꯊꯕꯛꯇꯨ ꯃꯈꯥ ꯆꯠꯊꯩ꯫ ꯕ꯭ꯔꯦꯗꯦꯟꯅ ꯀꯔꯤꯒꯤ ꯋꯥꯈꯨꯝ ꯑꯗꯨ ꯄꯤꯔꯤꯕꯅꯣ? ꯃꯥ ꯇꯁꯦꯡꯅ ꯁꯤꯡꯊꯥꯅꯨꯒꯤ ꯃꯑꯣꯡ ꯃꯇꯧ ꯈꯪꯗꯕ꯭ꯔꯥ? ꯑꯗꯨꯒ ꯑꯃꯨꯛꯁꯨ ꯀꯔꯤꯒꯤ ꯃꯉꯥꯂꯩꯃꯗ ꯌꯦꯡꯗꯨꯅ ꯅꯣꯛꯐꯦꯠ ꯇꯧꯔꯒ ꯄꯥꯎꯈꯨꯝ ꯄꯤꯔꯤꯕ? ꯍꯪꯕ ꯌꯥꯕ ꯋꯥꯍꯪꯅꯤ, ꯀꯅꯥꯅꯁꯨ ꯄꯥꯎꯈꯨꯝ ꯈꯪꯗ꯭ꯔꯤꯕ ꯕ꯭ꯔꯦꯗꯦꯟꯇꯅꯤ ꯈꯪꯂꯤꯕꯗꯣ꯫ ꯁꯤꯡꯊꯥꯅꯨꯗꯤ ꯈꯪꯉꯝꯒꯗ꯭ꯔꯥ ꯄꯨꯝꯅꯃꯛꯁꯤꯒꯤ ꯄꯥꯎꯈꯨꯝ? ꯈꯪꯉꯝꯕꯁꯨ ꯌꯥꯏ, ꯀꯔꯤꯒꯤ ꯕ꯭ꯔꯦꯗꯦꯟ ꯑꯗꯨꯝ ꯇꯧꯔꯤꯕ ꯍꯥꯏꯕꯗꯣ꯫ ꯑꯅꯤꯃꯛ ꯄꯨꯛꯇ ꯋꯥ ꯉꯥꯡꯕ ꯑꯣꯏꯕꯔꯥ, ꯆꯤꯝꯕꯥꯜ ꯑꯃꯃꯝ ꯅꯣꯛꯂꯒ ꯊꯃꯣꯏꯗꯅ ꯑꯃ ꯈꯟꯕꯅꯔꯥ? ꯉꯥꯏꯍꯥꯛ ꯐꯝꯃꯤ, ꯃꯉꯥꯂꯩꯃꯒꯤ ꯊꯕꯛꯇꯨꯃꯁꯨ ꯈꯣꯏꯗꯥꯅ ꯌꯦꯡꯂꯤ꯫ ꯃꯉꯥꯂꯩꯃꯁꯨ ꯑꯃꯨꯛ ꯑꯃꯨꯛ ꯌꯦꯡꯉꯛꯏ ꯕ꯭ꯔꯦꯗꯦꯟꯗ꯫ ꯑꯗꯨꯕꯨ ꯀꯔꯤꯁꯨꯗꯤ ꯍꯥꯏꯔꯛꯇꯦ꯫ ꯑꯃꯨꯛ ꯅꯣꯟꯊꯗꯨꯅ ꯃꯊꯧꯗ ꯑꯃꯨꯛ ꯃꯥꯏ ꯑꯣꯟꯁꯤꯟꯈꯤ꯫ ꯕ꯭ꯔꯦꯗꯦꯟꯁꯨ ꯃꯉꯥꯂꯩꯃꯅ ꯌꯦꯡꯉꯛꯄ ꯈꯨꯗꯤꯡ ꯅꯣꯛꯐꯦꯠ ꯇꯧꯁꯤꯜꯂꯤ꯫ ꯉꯥꯏꯍꯥꯛꯀꯤ ꯃꯇꯨꯡ ꯁꯤꯡꯊꯥꯅꯨ, ꯆꯥꯎꯕ ꯑꯃꯗꯤ ꯋꯥꯉꯥꯝ ꯂꯣꯏꯅꯅ ꯂꯥꯛꯂꯤ꯫ ꯃꯈꯣꯏꯅ ꯂꯥꯛꯄ ꯎꯕꯗ ꯐꯝꯂꯝꯕ ꯃꯉꯥꯂꯩꯃꯗꯨ ꯍꯧꯒꯠꯂꯤ꯫ ꯕ꯭ꯔꯦꯗꯦꯟꯗꯤ ꯍꯧꯒꯠꯇꯦ꯫ ꯃꯌꯥꯝꯗꯨꯅ ꯅꯣꯛꯃꯤ ꯅꯣꯛꯃꯤ ꯌꯦꯡꯂꯤ꯫ ꯋꯥꯉꯥꯝ ꯕ꯭ꯔꯦꯗꯦꯟꯗ ꯍꯥꯏꯔꯞ ꯌꯦꯡꯂꯝꯂꯒ ꯀꯔꯤꯁꯨ ꯍꯥꯏꯔꯝꯗꯕꯤ ꯃꯥꯡꯒꯣꯜꯗ ꯀꯥꯈꯠꯇꯨꯅ ꯐꯝꯃꯦꯟꯗ ꯊꯥꯔꯤꯕ ꯐꯛ ꯑꯗꯨꯗ ꯐꯝꯃꯤ꯫ ꯆꯥꯎꯕꯁꯨ ꯀꯥꯈꯠꯂꯛꯎ ꯍꯥꯏꯗꯨꯅ ꯕ꯭ꯔꯦꯗꯦꯟꯒꯤ ꯅꯥꯀꯟꯗꯨꯗ ꯐꯤꯗꯥ ꯊꯥꯗꯨꯅ ꯐꯝꯍꯜꯂꯤ꯫ ꯁꯤꯡꯊꯥꯅꯨ ꯕ꯭ꯔꯦꯗꯦꯟꯗ ꯌꯦꯡꯂꯛꯇꯦ꯫ ꯋꯥꯉꯥꯝꯅ ꯐꯝꯈꯤꯕꯒ ꯃꯉꯥꯂꯩꯃꯁꯨ ꯃꯥꯒꯤ ꯐꯝꯐꯝꯗꯨꯗ ꯐꯝꯊꯔꯗꯨꯅ ꯃꯥꯒꯤ ꯃꯊꯧꯗꯨ ꯃꯈꯥꯗꯨꯃꯛ ꯆꯠꯊꯩ꯫ ꯁꯤꯡꯊꯥꯅꯨꯁꯨ ꯃꯃꯥꯒꯤ ꯃꯅꯥꯛꯇꯨꯗ ꯆꯪꯁꯤꯟꯗꯨꯅ ꯐꯝꯃꯤ꯫ ꯋꯥꯉꯥꯝ ꯕ꯭ꯔꯦꯗꯦꯟꯗ ꯌꯦꯡꯗꯨꯅ ꯍꯥꯏꯔꯛꯂꯤ, "ꯀꯔꯤ ꯂꯩꯔꯦ?" ꯕ꯭ꯔꯦꯗꯦꯟ ꯁꯤꯡꯊꯥꯅꯨꯗ ꯌꯦꯡꯉꯛꯏ, ꯃꯥꯕꯨ ꯑꯣꯏꯅ ꯄꯥꯎꯈꯨꯝ ꯄꯤꯌꯨ ꯍꯥꯏꯕꯒꯤ ꯃꯤꯠꯌꯦꯡꯅꯤ꯫ ꯁꯤꯡꯊꯥꯅꯨꯁꯨ ꯃꯄꯥꯅ ꯍꯪꯉꯛꯄꯗꯨꯗ ꯕ꯭ꯔꯦꯗꯦꯟꯕꯨ ꯀꯔꯤ ꯈꯨꯝꯃꯛꯀꯦ ꯍꯥꯏꯗꯨꯅ ꯌꯦꯡꯉꯛꯄꯗ ꯃꯤꯠꯌꯦꯡ ꯑꯅꯤꯗꯨ ꯍꯦꯛ ꯋꯥꯏꯅꯔꯦ꯫ ꯃꯤꯀꯨꯞ ꯐꯥꯗꯦ, ꯐꯠ ꯐꯠ ꯂꯩꯊꯣꯛꯅꯈꯤꯕ꯫ ꯁꯤꯡꯊꯥꯅꯨꯅ ꯑꯣꯏꯅ ꯃꯄꯥꯒꯤ ꯄꯥꯎꯈꯨꯝꯗꯨ ꯄꯤꯔꯛꯂꯤ, "ꯏꯄꯥ, ꯑꯩꯒ ꯊꯕꯛ ꯑꯃ ꯆꯠꯁꯤ ꯍꯥꯏꯅ ꯏꯕꯨꯡꯗ ꯍꯥꯏꯕꯅꯤ꯫ ꯑꯗꯨꯒꯤ ꯍꯧꯕ ꯂꯥꯛꯄ ꯑꯣꯏꯅꯤ꯫" "ꯀꯗꯥꯏꯗꯅꯣ? ꯀꯔꯤ ꯊꯕꯛꯅꯣꯅꯦꯍꯦ?" "ꯁꯅꯥ ꯂꯧꯐꯝꯗꯅꯤ꯫ ꯏꯕꯨꯡ ꯄꯨꯟꯁꯤꯕ ꯍꯣꯏꯁꯨ ꯍꯧꯗꯨꯅ ꯄꯨꯟꯅ ꯆꯠꯇꯣꯏꯅꯤ ꯏꯄꯥ꯫ ꯆꯤꯡꯂꯩꯃꯁꯨ ꯌꯥꯎꯅꯤ꯫ ꯏꯇꯥ ꯄꯤꯌꯥꯏꯅꯨꯁꯨ ꯌꯥꯎꯅꯤ꯫ ꯑꯩꯈꯣꯏ ꯄꯨꯟꯅ ꯆꯠꯇꯣꯏꯅꯤ꯫" "ꯍꯥꯟꯅ ꯍꯥꯏꯅꯈ꯭ꯔꯕ ꯋꯥꯔꯅꯦꯍꯦ ꯅꯈꯣꯏꯒꯤꯗꯨꯕꯣ?" "ꯍꯥꯏꯅꯗꯦ꯫ ꯍꯧꯖꯤꯛ ꯆꯠꯇꯨꯅ ꯍꯥꯏꯔꯨꯗꯧꯅꯤ꯫" "ꯊꯦꯡꯂꯅꯤꯅꯦ ꯑꯗꯨꯗꯤ, ꯆꯠꯅꯕ ꯇꯧꯔꯣ꯫" ꯁꯤꯡꯊꯥꯅꯨ ꯆꯥꯎꯕꯗ ꯑꯣꯟꯁꯤꯟꯗꯨꯅ ꯑꯃꯨꯛ ꯍꯪꯂꯛꯂꯤ, "ꯏꯄꯨ, ꯏꯄꯨꯁꯨ ꯆꯠꯂꯨꯁꯤ꯫" ꯆꯥꯎꯕ ꯃꯀꯣꯛꯇꯨ ꯈꯔ ꯅꯣꯜꯂꯗꯨꯅ ꯍꯥꯏꯔꯛꯂꯤ, "ꯏꯄꯨꯗꯤ ꯏꯄꯥꯒ ꯊꯕꯛ ꯈꯔ ꯂꯩ ꯈꯨꯟꯊꯪꯂꯣꯝꯗ꯫ ꯑꯗꯨꯅ ꯏꯄꯨꯗꯤ ꯂꯩꯖꯍꯧꯔꯒꯦ꯫ ꯃꯇꯨꯡ ꯑꯃꯨꯛ ꯌꯥꯎꯖꯒꯦ ꯃꯆꯥ ꯏꯕꯦꯝꯃ꯫" "ꯐꯔꯦ ꯑꯗꯨꯗꯤ ꯏꯄꯨ, ꯑꯩꯈꯣꯏꯁꯨ ꯑꯃꯨꯛ ꯆꯠꯅꯕ ꯇꯧꯔꯒꯦ꯫" ꯑꯁꯤ ꯍꯥꯏꯗꯨꯅ ꯍꯧꯒꯠꯂꯛꯏ, ꯑꯗꯨꯒ ꯃꯄꯥꯗ ꯑꯃꯨꯛ ꯑꯣꯟꯁꯤꯟꯗꯨꯅ ꯃꯀꯣꯛ ꯈꯖꯤꯛ ꯅꯣꯜꯂꯗꯨꯅ, "ꯑꯗꯨꯗꯤ ꯏꯄꯥ, ꯅꯆꯥꯍꯣꯏ ꯑꯃꯨꯛ ꯊꯣꯛꯆꯈ꯭ꯔꯒꯦ꯫ ꯏꯃꯥ, ꯅꯆꯥ ꯑꯃꯨꯛ ꯊꯣꯛꯂꯛꯈꯤꯒꯦ꯫" ꯃꯃꯥ ꯃꯄꯥ ꯑꯅꯤꯗꯒꯤ ꯑꯌꯥꯕ ꯂꯧꯗꯨꯅ ꯊꯣꯔꯛꯂꯦ꯫ ꯕ꯭ꯔꯦꯗꯦꯟꯁꯨ ꯋꯥꯍꯩꯅꯗꯤ ꯍꯥꯏꯔꯝꯗ꯭ꯔꯤ, ꯑꯗꯨꯕꯨ ꯅꯣꯛꯐꯦꯠ ꯇꯧꯕ ꯃꯥꯏꯊꯣꯡꯅ ꯕꯤꯗꯥꯏ ꯄꯤꯔꯝꯂꯒ ꯑꯅꯤꯗꯨ ꯄꯨꯟꯅ ꯊꯣꯔꯛꯂꯦ꯫ ꯃꯈꯣꯏ ꯑꯅꯤꯅ ꯊꯣꯛꯈꯤꯕꯗꯨ ꯌꯦꯡꯉꯒ ꯃꯉꯥꯂꯩꯃ ꯋꯥꯈꯜꯗꯨꯗ ꯈꯜꯍꯧꯔꯦ, "ꯑꯩꯒꯤ ꯏꯆꯥꯒꯨꯝ ꯀꯔꯤ ꯈꯜꯂꯤ ꯎꯕ ꯉꯝꯗꯕ ꯃꯤ ꯌꯦꯡꯒꯗꯧꯔꯤꯕ꯭ꯔꯥ ꯅꯨꯄꯥ ꯃꯆꯥꯁꯤꯁꯨ? ꯅꯣꯛꯐꯦꯠ ꯇꯧꯕ ꯃꯥꯏꯊꯣꯡꯒꯤ ꯃꯔꯨꯝꯗ ꯊꯃꯣꯏꯒꯤ ꯃꯔꯣꯜ ꯄꯨꯝꯕ ꯐꯨꯝꯕ ꯉꯝꯕ ꯑꯣꯏꯔꯕꯗꯤ ꯑꯩ ꯀꯔꯤ ꯇꯧꯅꯤ? ꯑꯩꯒꯤ ꯏꯆꯥꯅ ꯀꯔꯤꯒꯤꯅꯣ ꯅꯨꯄꯥ ꯃꯆꯥꯁꯤꯕꯨ ꯑꯁꯨꯛ ꯅꯛꯅ ꯂꯣꯏꯅꯔꯤꯕ? ꯀꯔꯤ ꯑꯣꯏꯖꯕ ꯐꯪꯗꯨꯅ? ꯑꯩꯒꯤ ꯊꯃꯣꯏꯁꯤꯅ ꯃꯈꯣꯏ ꯑꯅꯤꯅ ꯅꯛꯅ ꯂꯣꯏꯅꯕꯗ ꯀꯔꯤꯒꯤ ꯑꯁꯨꯛ ꯇꯌꯥꯡ ꯇꯥꯁꯣꯏꯔꯤꯕ? ꯑꯩꯅ ꯍꯦꯟꯅ ꯈꯟꯖꯤꯟꯕ ꯋꯥꯈꯜ ꯑꯣꯏꯔꯤꯗ꯭ꯔꯥ? ꯅꯠꯇ꯭ꯔꯒ ꯑꯩꯅ ꯆꯤꯡꯅꯔꯤꯕ ꯑꯁꯤ ꯆꯨꯝꯒꯗꯧꯔꯤꯕ꯭ꯔꯥ? ꯕ꯭ꯔꯦꯗꯟꯒ ꯁꯤꯟꯊꯥꯅꯨꯒ ꯑꯅꯤꯗꯨ ꯆꯤꯡꯂꯩꯃꯒꯤꯗ ꯍꯥꯟꯅ ꯂꯥꯛꯂꯤ꯫ ꯄꯪꯂꯥꯞ ꯂꯥꯞꯅꯗꯦ ꯃꯈꯣꯏꯒ ꯂꯩꯅꯔꯤꯕꯗꯨ꯫ ꯃꯥꯡꯒꯣꯜ ꯃꯆꯤꯗ ꯐꯝꯗꯨꯅ ꯀꯔꯤꯅꯣ ꯃꯅꯥ ꯃꯌꯥꯝ ꯑꯃ ꯄꯨꯊꯣꯛꯇꯨꯅ ꯁꯦꯝꯂꯤ ꯆꯤꯡꯂꯩꯃꯒꯤ ꯃꯃꯥ ꯏꯕꯦꯝꯃꯗꯨ꯫ ꯁꯤꯡꯊꯥꯅꯨ ꯍꯣꯏ ꯆꯪꯉꯛꯄ ꯎꯕꯗ ꯐꯝꯂꯝꯕꯗꯨ ꯍꯧꯒꯠꯇꯨꯅ ꯃꯀꯣꯛ ꯈꯖꯤꯛ ꯅꯣꯟꯗꯨꯅ ꯍꯥꯏꯔꯛꯂꯤ, "ꯃꯆꯥ ꯏꯕꯦꯝꯃ, ꯂꯦꯡꯁꯤꯟꯕꯤꯔꯛꯎ꯫" ꯁꯤꯡꯊꯥꯅꯨ ꯃꯣꯃꯣꯟ ꯅꯣꯛꯂꯗꯨꯅ ꯅꯨꯄꯤꯗꯨꯗ ꯍꯥꯏꯔꯛꯂꯤ, "ꯏꯃꯥ, ꯑꯗꯨꯝ ꯇꯧꯒꯅꯨ ꯍꯥꯏꯔꯃꯛꯇꯗ꯫" "ꯂꯩꯃꯗꯤ ꯏꯃꯥ, ꯀꯗꯥꯏ ꯆꯠꯈ꯭ꯔꯒꯦ?" "ꯏꯃꯨꯡꯗ ꯂꯩꯈꯤꯕꯅꯤ꯫ ꯑꯩ ꯀꯧꯊꯣꯔꯛꯀꯦꯀꯣ ꯃꯆꯥ ꯏꯕꯦꯝꯃ꯫" ꯅꯨꯄꯤꯗꯨ ꯏꯃꯨꯡ ꯂꯣꯝꯗ ꯃꯃꯥꯏꯗꯨ ꯑꯣꯟꯁꯤꯟꯗꯨꯅ ꯈꯣꯟꯖꯦꯜ ꯀꯧꯔꯞ ꯀꯧꯔꯦ, "ꯂꯩꯃ! ꯍꯣ ꯂꯩꯃ! ꯇꯥꯕ꯭ꯔꯅꯦꯍꯦ? ꯃꯆꯥ ꯏꯕꯦꯝꯃ ꯂꯥꯛꯂꯤꯅꯦ ꯅꯪꯕꯣ!" ꯆꯤꯡꯂꯩꯃꯁꯨ ꯇꯐꯤꯡ ꯇꯐꯤꯡ ꯏꯃꯨꯡꯗꯩ ꯆꯦꯟꯊꯣꯔꯛꯏ꯫ ꯁꯨꯃꯥꯡꯗ ꯕ꯭ꯔꯦꯗꯦꯟꯒ ꯁꯤꯡꯊꯥꯅꯨꯒ ꯂꯦꯞꯇꯨꯅ ꯂꯩꯔꯝꯕꯗꯨꯗ ꯅꯣꯛꯃꯤ ꯅꯣꯛꯃꯤ ꯇꯧꯗꯨꯅ ꯍꯥꯏꯔꯛꯂꯤ, "ꯏꯕꯨꯡ ꯄꯨꯔꯒ ꯑꯩꯈꯣꯏꯗ ꯀꯣꯏꯔꯛꯏꯔꯣ?" "ꯏꯕꯨꯡ ꯄꯨꯔꯒ ꯀꯣꯏꯔꯛꯄ ꯅꯠꯇꯦ꯫ ꯑꯩꯈꯣꯏ ꯄꯨꯟꯅ ꯁꯅꯥ ꯂꯧꯐꯝꯗ ꯆꯠꯂꯨꯁꯦꯅ ꯂꯥꯛꯏꯅꯦ꯫" "ꯏ, ꯀꯩꯒꯤ ꯅꯪꯗꯤ? ꯑꯝꯇꯁꯨ ꯑꯗꯨꯗ ꯆꯠꯄꯁꯨ ꯅꯠꯇꯅ ꯀꯩ ꯃꯔꯝꯒꯤ?" "ꯆꯠꯇꯧꯔꯤꯅꯤ, ꯂꯥꯛꯑꯣ꯫" "ꯅꯠꯇꯦ, ꯈꯪꯗꯧꯔꯤꯕꯣ ꯑꯩꯈꯣꯏꯅ?" "ꯏꯕꯨꯡ ꯄꯨꯟꯁꯤꯕꯁꯨ ꯌꯥꯎꯗꯣꯏꯅꯤ꯫ ꯂꯥꯛꯑꯣꯅꯦ ꯂꯩꯃ, ꯁꯨꯝ ꯉꯥꯡꯗꯅ ꯂꯩ꯫" "ꯑꯁ, ꯈꯪꯖꯗꯦꯗ ꯑꯩ꯫" ꯆꯤꯡꯂꯩꯃꯁꯨ ꯃꯃꯥꯗꯒꯤ ꯑꯌꯥꯕ ꯂꯧꯗꯨꯅ ꯊꯣꯔꯛꯂꯦ꯫ ꯆꯤꯡꯂꯩꯃꯒꯤ ꯃꯃꯥꯁꯨ ꯍꯔꯥꯎ ꯍꯔꯥꯎ ꯌꯥꯔꯛꯏ, ꯃꯆꯥ ꯏꯕꯦꯝꯃꯒ ꯆꯠꯃꯤꯟꯅꯒꯅꯤ ꯍꯥꯏꯕꯒꯤꯔ꯫ ꯕ꯭ꯔꯦꯗꯦꯟ ꯉꯁꯥꯏ ꯍꯦꯛ ꯊꯣꯔꯛꯄꯗꯒꯤ ꯋꯥ ꯉꯥꯡꯗꯦ꯫ ꯃꯉꯥꯂꯩꯃꯒ ꯋꯥꯔꯤ ꯁꯥꯟꯅꯕ, ꯅꯣꯛꯐꯦꯠ ꯅꯣꯛꯐꯦꯠ ꯇꯧꯖꯔꯝꯕꯒ ꯋꯥꯉꯝꯅ ꯀꯅꯥꯒ ꯆꯠꯇꯣꯏꯅꯣ ꯍꯥꯏꯕ ꯋꯥꯍꯪꯗ ꯁꯤꯡꯊꯥꯅꯨꯅ ꯄꯤꯔꯛꯈꯤꯕ ꯄꯥꯎꯈꯨꯝꯗꯨꯅ ꯃꯥꯅ ꯁꯥꯒꯠꯆꯔꯝꯕ ꯑꯁꯥ ꯄꯨꯝꯕ ꯂꯣꯏꯅ ꯀꯥꯏꯗꯨꯅ ꯃꯊꯛꯇ ꯍꯩꯊꯔꯛꯈ꯭ꯔꯕꯅꯤ꯫ ꯋꯥꯔꯧꯕ ꯃꯇꯧꯅꯤ ꯉꯁꯥꯏꯗꯒꯤ ꯃꯥꯅ ꯎꯠꯂꯤꯕꯗꯣ꯫ ꯁꯤꯡꯊꯥꯅꯨꯁꯨ ꯀꯔꯤꯁꯨ ꯍꯥꯏꯔꯨꯗ꯭ꯔꯦ ꯃꯥꯒꯤ ꯃꯇꯧꯗꯣ꯫ ꯃꯥꯗꯤ ꯁꯛꯐꯝ ꯍꯣꯡꯗꯦ, ꯅꯣꯛꯃꯤ ꯅꯣꯛꯃꯤ ꯆꯤꯡꯂꯩꯃꯒ ꯋꯥꯔꯤ ꯇꯧꯔꯤ꯫ "ꯏꯕꯣ, ꯀꯩꯒꯤꯅꯣ ꯋꯥꯒ ꯑꯝꯇ ꯉꯥꯡꯗꯦꯅ?" "ꯀꯩꯁꯨ ꯇꯧꯗꯦꯗ꯫" "ꯀꯩꯁꯨ ꯇꯧꯗ꯭ꯔꯒ ꯀꯔꯤꯒꯤ ꯉꯥꯡꯗ꯭ꯔꯤꯕ? ꯉꯥꯡꯉꯣ, ꯀꯩꯁꯨ ꯇꯧꯗ꯭ꯔꯗꯤ꯫" ꯕꯦꯗꯟ ꯁꯤꯡꯊꯥꯅꯨꯗ ꯑꯁꯨꯛꯂꯞ ꯌꯦꯡꯂꯛꯂꯤ꯫ ꯁꯤꯡꯊꯥꯅꯨꯗꯤ ꯌꯦꯡꯉꯛꯇꯦ꯫ ꯍꯥꯟꯅ ꯌꯦꯡꯂꯝꯕ ꯃꯤꯠꯌꯦꯡꯗꯨꯗꯩ ꯃꯆꯤ ꯂꯦꯡꯗꯦ꯫ ꯃꯈꯣꯏ ꯑꯅꯤꯒꯤ ꯃꯇꯧꯗꯨꯗ ꯆꯤꯡꯂꯩꯃꯅ ꯅꯣꯛꯂꯗꯨꯅ ꯍꯥꯏꯔꯛꯂꯤ, "ꯀꯩꯅꯣ ꯏꯕꯨꯡ, ꯑꯩꯈꯣꯏ ꯁꯤꯡꯊꯥꯒ ꯁꯥꯎꯅꯔꯤꯔꯣ? ꯃꯥꯅ ꯏꯕꯨꯡꯗ ꯀꯩ ꯍꯥꯏꯔꯤꯅꯣ?" "ꯈꯠꯅꯕ ꯌꯥꯝ ꯍꯧꯋꯤꯗ ꯂꯩꯃ, ꯅꯪ ꯅꯇꯥꯎꯁꯦ ꯑꯩꯉꯣꯟꯗ꯫" "ꯑꯩꯅ ꯀꯗꯥꯏꯗ ꯈꯠꯅꯕ ꯍꯧꯔꯤꯕ? ꯃꯥꯅ ꯃꯊꯟꯇ ꯋꯥ ꯉꯥꯡꯈꯩ ꯉꯥꯡꯖꯗ꯭ꯔꯒ꯫" "ꯂꯩꯃ꯫" "ꯇꯥꯏꯌꯦ ꯏꯕꯨꯡ꯫" "ꯅꯍꯥꯟꯈꯩꯁꯨ ꯅꯣꯏ ꯃꯆꯥꯏꯕꯦꯝꯃꯁꯦ ꯏꯁꯧ ꯂꯥꯡꯕ꯭ꯔꯣ?" "ꯑꯍꯥꯟꯕꯅꯦ, ꯑꯩꯁꯨ ꯉꯁꯤꯅꯦ ꯏꯕꯨꯡ, ꯑꯝꯇ ꯎꯖꯗ꯭ꯔꯤ꯫" "ꯑꯩꯁꯨ ꯉꯍꯥꯟꯈꯩ ꯎꯗꯦꯕ꯫ ꯅꯠꯇꯦ, ꯃꯥꯏꯁꯦ ꯃꯤꯉꯣꯟꯗ ꯑꯝꯇ ꯇꯧꯗ꯭ꯔꯒ ꯑꯩꯉꯣꯟꯗ ꯈꯛ ꯏꯁꯧ ꯇꯧꯔꯤꯁꯤꯕꯨ ꯀꯩꯒꯤꯅꯣ?" ꯑꯅꯤꯗꯨꯒꯤ ꯋꯥꯔꯤꯗꯨ ꯇꯥꯅꯤꯡꯗ꯭ꯔꯦ ꯃꯇꯥꯒꯨꯝ ꯁꯤꯡꯊꯥꯅꯨ ꯊꯥꯡꯂꯝꯕ ꯈꯣꯡꯊꯥꯡꯗꯣ ꯈꯔ ꯍꯦꯟꯅ ꯀꯜꯂꯞ ꯊꯥꯡꯗꯨꯅ ꯃꯈꯣꯏꯗꯒꯤ ꯃꯥꯡ ꯊꯥꯅ ꯆꯠꯈꯠꯂꯤ꯫ ꯑꯅꯤꯗꯨꯁꯨ ꯅꯣꯛꯇꯨꯅ ꯏꯟꯅꯔꯛꯂꯤ꯫